ꯍꯧꯖꯤꯛꯇꯤ ꯃꯣꯏꯔꯥꯡꯒꯤ ꯂꯝꯗꯝꯗ ꯆꯤꯡꯉꯨ ꯊꯥꯡꯖꯤꯡ ꯂꯥꯏ ꯀꯣꯅꯨꯡ ꯃꯄꯨ ꯏꯕꯨꯡꯉꯣ ꯅꯤꯡꯊꯧꯅ ꯁꯤꯅꯧ ꯆꯥꯎꯕ ꯌꯦꯡꯗꯨꯅ ꯏꯄꯨ ꯁꯤꯅꯧꯕ ꯅꯣꯡꯊꯣꯜꯕ ꯉꯁꯤ ꯊꯥꯡꯖꯤꯡ ꯍꯔꯥꯎꯕꯒꯤ ꯊꯧꯗꯣꯛꯅ ꯃꯇꯣꯜ ꯂꯣꯝꯂꯦꯗꯣ꯫ ꯃꯈꯥꯁꯤꯗꯤ ꯀꯝꯗꯧꯕ? ꯆꯥꯎꯕꯁꯤꯡꯅ ꯌꯦꯡꯂꯗꯅ ꯃꯄꯨꯅ ꯌꯥꯊꯪ ꯍꯪꯕꯤꯔꯛꯂꯦ꯫ ꯑꯩꯕꯨ ꯂꯣꯏꯕ ꯅꯤꯡꯊꯧ ꯇꯥꯕꯤꯌꯨꯗ ꯂꯩꯃꯥꯕ꯫ ꯄꯥꯊꯥꯡ ꯀꯣꯡꯅ ꯆꯠꯅꯔꯛꯄ, ꯄꯨꯊꯥꯡ ꯀꯣꯡꯅ ꯌꯥꯅꯔꯛꯄ꯫ ꯊꯥꯡꯖꯤꯡ ꯂꯥꯏ ꯍꯔꯥꯎꯕ ꯂꯣꯏꯔꯕꯗꯤ ꯃꯨꯛꯅꯥ ꯀꯥꯡꯖꯣꯡ ꯁꯥꯟꯅꯕ, ꯌꯥꯡꯂꯧ ꯂꯝꯖꯦꯟ ꯇꯥꯟꯅꯕ, ꯑꯁꯤꯅꯅꯤꯗꯤ ꯆꯠꯅꯕꯕꯣ ꯄꯥꯊꯥꯡ ꯀꯣꯡꯅ ꯌꯥꯅꯔꯛꯂꯦ꯫ ꯁꯤꯅꯧ ꯅꯣꯡꯊꯣꯜ ꯌꯦꯡꯂꯒ ꯃꯄꯨꯅ ꯃꯣꯏꯔꯥꯡ ꯅꯤꯡꯊꯧꯅ ꯁꯤꯅꯧ ꯏꯄꯨ ꯅꯣꯡꯊꯣꯜ ꯃꯨꯛꯅꯥꯗꯨ ꯇꯣꯛꯑꯁꯤ ꯏꯕꯨꯡꯉꯣ꯫ ꯈꯝꯕ ꯅꯣꯡꯕꯥꯜ ꯑꯅꯤ ꯄꯥꯅ ꯂꯝꯖꯦꯟ ꯆꯦꯜꯍꯜꯂꯣ꯫ ꯍꯌꯦꯡ ꯂꯥꯏꯔꯦꯟ ꯅꯣꯡꯌꯥꯗ ꯄꯥꯅꯥꯒꯤ ꯂꯝꯖꯦꯜ ꯑꯗꯨꯕꯨ ꯂꯩꯄꯥꯛ ꯃꯌꯥꯝ ꯌꯦꯡꯁꯅꯨ꯫ ꯊꯥꯡꯖꯤꯡ ꯂꯥꯏꯒꯤꯗ ꯂꯥꯏꯀꯣꯟꯗ ꯂꯝ ꯊꯨꯡꯐꯝ ꯑꯣꯏꯁꯤꯀꯣ꯫ ꯑꯆꯧꯕ ꯅꯣꯡꯊꯣꯜ ꯃꯄꯨ ꯁꯅꯥ ꯌꯥꯊꯪ ꯂꯧꯔꯒ ꯄ꯭ꯔꯖꯥ ꯃꯌꯥꯝꯗ ꯂꯥꯎꯊꯣꯔꯛꯂꯦ꯫ ꯇꯥꯔꯣ, ꯇꯥꯔꯣ, ꯄ꯭ꯔꯖꯥ ꯁꯥ, ꯍꯌꯦꯡꯒꯤ ꯅꯨꯃꯤꯠꯇ ꯇꯦꯒꯦ ꯂꯝꯖꯦꯟ ꯆꯦꯟꯕ ꯇꯥꯏ, ꯄꯥꯅꯥ ꯂꯝꯖꯦꯟ ꯇꯥꯟꯅꯗꯧꯔꯤ꯫ ꯈꯨꯟꯊꯛꯀꯤꯅ ꯈꯝꯕꯅꯤ, ꯈꯨꯟꯈꯥꯒꯤꯗꯅ ꯅꯣꯡꯕꯥꯅꯤ꯫ ꯌꯦꯡꯖꯔꯣ ꯀꯨꯝꯍꯩꯗꯣ, ꯁꯤꯅꯧ ꯆꯥꯎꯕꯗ ꯅꯣꯡꯊꯣꯟꯅ ꯂꯥꯎꯊꯣꯛꯈꯔꯦ ꯏꯕꯨꯡꯉꯣ꯫ ꯁꯣꯏꯗꯅ ꯀꯨꯝꯅꯈꯤ꯫ ꯁꯤꯒꯤ ꯇꯥꯟꯖꯥ ꯃꯇꯥꯡ ꯑꯁꯤꯗ ꯏꯕꯨꯡꯉꯣ ꯆꯥꯎꯕ ꯊꯣꯡꯂꯦ ꯑꯅꯤꯃꯛꯇꯤ ꯃꯣꯡꯕ ꯃꯌꯨꯝ ꯌꯧꯔꯦꯔꯒ ꯑꯅꯤꯅ ꯄꯨꯟꯅ ꯐꯝꯂꯦꯔꯒ ꯆꯤꯡꯅ ꯋꯥ ꯇꯥꯅꯔꯛꯂꯦ꯫ ꯊꯣꯡꯂꯦꯅ ꯍꯥꯏꯔꯤ, "ꯇꯥꯎꯕꯨꯡꯉꯣ, ꯀꯔꯤ ꯍꯥꯏꯔꯤꯒꯦ ꯏꯇꯥꯎ?" "ꯀꯦꯒꯦ ꯃꯣꯏꯔꯥꯡ ꯅꯣꯡꯕꯥꯟꯒ ꯄꯥꯔꯤ ꯏꯕꯨꯡꯉꯣ ꯏꯆꯥꯒ ꯂꯝꯖꯦꯟ ꯆꯦꯟꯗꯧꯔꯤꯁꯦ꯫ ꯅꯣꯡꯕꯥꯟꯗꯤ ꯆꯍꯤ 7 ꯂꯝꯖꯦꯟ ꯆꯦꯟꯕ ꯑꯩꯈꯣꯏꯒꯤ ꯏꯃꯤꯠꯅ ꯎꯔꯦꯗꯣ, ꯌꯥꯡꯉꯤꯗꯣ꯫ ꯄꯥꯔꯤ ꯏꯕꯨꯡꯉꯣꯗꯤ ꯀꯨꯝꯁꯤꯅ ꯑꯍꯥꯟꯕꯅꯤ, ꯏꯆꯥꯅ ꯂꯝꯖꯦꯟ ꯆꯦꯟꯕ ꯊꯣꯡꯂꯦ ꯏꯃꯤꯠꯅ ꯎꯗ꯭ꯔꯤ꯫ ꯑꯗꯨꯒꯤꯗꯃꯛꯇ ꯑꯩꯒꯤ ꯏꯅꯥꯏ 15ꯒ ꯄꯥꯔꯤ ꯏꯕꯨꯡꯉꯣ ꯏꯆꯥꯒ ꯐꯨꯕꯥꯂꯥꯒꯤ ꯂꯝꯗꯝ, ꯅꯣꯡꯕꯥꯟ ꯆꯍꯤ ꯈꯨꯗꯤꯡꯒꯤ ꯂꯝꯊꯥꯕꯨꯡ ꯑꯣꯏꯕ ꯂꯝꯗꯝ ꯑꯗꯨꯗꯒꯤ ꯂꯝꯖꯦꯟꯁꯦ ꯄꯥꯔꯤ ꯏꯕꯨꯡꯉꯣ ꯏꯆꯥꯒ ꯑꯩꯒꯤ ꯏꯅꯥꯏ 15ꯒ ꯂꯝꯗꯝꯕ ꯆꯠꯄ ꯇꯥꯔꯦꯗꯣ ꯐꯩꯔꯣꯏ ꯆꯥꯝꯕ ꯅꯪꯅ ꯂꯝꯊꯥꯔꯨ꯫ ꯂꯦꯝꯅ ꯆꯦꯜꯂꯣꯏꯗꯤ ꯑꯩ ꯍꯥꯏꯔꯣꯏꯌꯦ꯫ ꯃꯃꯜ ꯌꯥꯎꯗꯅ ꯃꯤ ꯄꯨꯝꯅꯃꯛꯁꯦ ꯃꯊ꯭ꯋꯥꯏ ꯌꯥꯎꯔꯣ꯫ ꯑꯩ ꯃꯥꯡꯒꯣꯜ ꯈꯨꯛꯇꯦꯟꯗ ꯆꯥꯎꯔꯕ ꯂꯩꯔꯨꯝ ꯑꯃ ꯄꯨꯟꯒꯅꯤ꯫ ꯄꯥꯔꯤ ꯏꯕꯨꯡꯉꯣ ꯏꯆꯥꯅ ꯊꯣꯏꯔꯦ ꯂꯩꯔꯨꯝ ꯂꯧꯖꯧ꯫ ꯏꯅꯥꯏ 15ꯗꯅ ꯊꯣꯏꯔꯦ ꯂꯩꯔꯨꯝ ꯑꯗꯨ ꯂꯧꯖꯧ꯫ ꯏꯆꯥꯕꯨ ꯊꯣꯏꯕ ꯏꯕꯨꯡꯉꯣ ꯊꯣꯏꯗꯕꯒ ꯂꯩꯔꯨꯝ ꯐꯪꯖꯕꯗꯤ ꯊꯣꯏꯕꯅ ꯐꯪꯂꯣꯀꯣ ꯏꯕꯨꯡꯉꯣ꯫" ꯁꯨꯃꯥꯏꯗꯅ ꯏꯄꯟ ꯆꯤꯡꯊꯣꯡꯅꯤꯅ ꯌꯥꯋꯥ ꯌꯥꯝ ꯇꯧꯔꯦ꯫ ꯐꯩꯔꯣꯏ ꯆꯥꯝꯕꯅ ꯂꯝꯊꯥꯒꯗꯕꯒꯤ ꯊꯣꯡꯂꯩ ꯃꯅꯥꯏ 15ꯅꯦ꯫ ꯈꯨꯃꯟ ꯏꯕꯨꯡꯉꯣ ꯃꯁꯦꯟ ꯈꯝꯕꯅꯦ꯫ ꯁꯤ ꯄꯨꯔꯦ ꯍꯥꯏꯔꯒ ꯏꯕꯨꯡꯉꯣ ꯐꯨꯕꯥꯂꯥꯒꯤ ꯂꯝꯗꯝꯅꯤ꯫ ꯂꯝꯊꯥꯕꯨꯡꯒꯤ ꯃꯥꯏꯀꯩꯅꯤ꯫ ꯃꯈꯣꯏ ꯄꯨꯟꯅ ꯂꯥꯛꯂꯤꯕꯗꯣ ꯀꯌꯥꯕꯨ ꯃꯅꯤꯡ ꯊꯤꯖꯅ ꯌꯧꯔꯦꯗꯣ ꯂꯝꯊꯥꯕꯨꯡ꯫ ꯃꯈꯣꯏ ꯄꯔꯦꯡ ꯂꯦꯞꯅꯩꯌꯦ꯫ ꯈꯝꯕꯅ ꯑꯣꯏꯔꯣꯝ ꯊꯪꯅꯜꯂꯦ꯫ 15ꯅ ꯌꯦꯠꯂꯣꯝ ꯄꯥꯡꯗꯜꯂꯦ꯫ ꯐꯩꯔꯣꯏ 100ꯅ ꯇꯨꯡꯗꯜꯂꯦ꯫ ꯆꯦꯟꯅꯅꯕꯒꯤꯗꯃꯛꯇ ꯐꯩꯔꯣꯏ 100ꯅ ꯂꯝꯊꯥꯔꯦ, ꯂꯝꯊꯥꯔꯦ꯫ ꯑꯍꯥꯟꯕ ꯆꯦꯟꯊꯣꯔꯛꯄꯁꯤ ꯊꯣꯡꯂꯦꯟ ꯃꯅꯥꯏꯁꯤꯡꯁꯤꯅ ꯄꯥꯈꯠꯈꯔꯦ꯫ ꯈꯝꯕ ꯍꯥꯏꯁꯤ ꯌꯥꯡꯉꯤ ꯌꯥꯡꯗꯤ ꯌꯥꯡꯊꯣꯛꯁꯤ, ꯑꯩꯈꯣꯏ ꯑꯊꯦꯡ ꯐꯪ ꯆꯦꯟꯁꯤ ꯒ꯭ꯔꯨꯞ ꯍꯧꯈꯤꯕꯗ꯫ ꯈꯝꯕꯅ ꯀꯔꯤ ꯈꯜꯂꯤꯕ? ꯑꯩ ꯏꯄꯥ ꯏꯕꯨꯡꯉꯣꯒꯤ ꯃꯅꯥꯏꯁꯤꯕꯨ ꯀꯌꯥꯝ ꯃꯌꯥꯝ ꯃꯈꯣꯡ ꯁꯦꯝꯕ ꯌꯥꯗꯣꯔꯤꯒꯕ? ꯑꯩ ꯌꯦꯡꯈꯤꯒꯦꯅ ꯈꯝꯕꯅ ꯇꯨꯡꯗ ꯂꯩꯊꯔꯕ꯫ 15ꯅ ꯃꯥꯡꯗ ꯊꯥꯔꯒ ꯆꯦꯜꯂꯛꯄꯗ, ꯈꯝꯕꯅꯗꯤ ꯇꯨꯡꯗ ꯆꯠꯂꯤ꯫ 15ꯅ ꯍꯟꯅ ꯍꯟꯅ ꯌꯦꯡꯉꯤ, ꯅꯣꯡꯌꯥꯏꯅ ꯆꯦꯜꯂꯤꯕꯗꯨ ꯎꯔꯦꯔꯒ, ꯃꯣꯃꯣ ꯃꯣꯃꯣ ꯅꯣꯛꯅꯔꯒ, ꯅꯣꯛꯅ ꯅꯣꯛꯅ ꯉꯥꯡꯅꯩꯗꯣ꯫ ꯍꯥ, ꯊꯣꯡꯂꯦꯟꯒꯤ ꯃꯆꯥ, ꯃꯔꯕꯥꯛ ꯁꯟꯁꯨ ꯅꯥꯔꯤꯕ꯫ ꯆꯥꯕ꯭ꯔꯥ ꯆꯥꯛꯀꯣꯟ ꯁꯨꯛꯊꯟ ꯊꯟꯗꯕ, ꯁꯨꯕꯗꯤ ꯄꯥꯡ ꯄꯥꯡꯗꯕ, ꯀꯣꯀꯥ ꯐꯨꯛꯄ ꯉꯝꯗꯕ ꯁꯟꯗꯨꯒ ꯊꯣꯡꯂꯦꯟ ꯃꯆꯥ ꯈꯝꯕꯁꯤꯒ ꯀꯦ ꯀꯦ ꯃꯔꯥꯡꯗ ꯄ꯭ꯔꯃꯥꯟ ꯑꯣꯏꯕ ꯌꯥꯏꯅꯦ ꯏꯕꯨꯡꯉꯣ꯫ ꯃꯥꯒꯨꯝꯕꯒ ꯅꯣꯡꯕꯥꯡ ꯂꯝꯖꯦꯟ ꯆꯦꯟꯃꯤꯟꯅꯕꯗ ꯅꯣꯡꯕꯥꯡ ꯃꯥꯅ ꯃꯅꯥꯛ ꯎꯕ ꯉꯝꯃꯔꯣꯏ꯫ ꯀꯥꯟꯅꯗꯦ, ꯀꯥꯟꯅꯗꯦ꯫ ꯊꯣꯡꯂꯦꯟ ꯃꯆꯥ ꯑꯣꯏꯕꯒꯤ ꯅꯨꯡꯁꯤꯗꯅ ꯊꯥꯒꯠꯆꯕꯅꯤꯗꯣ꯫ ꯁꯨꯝ ꯌꯧꯅ ꯉꯥꯡꯅ ꯉꯥꯡꯅ ꯃꯥꯡꯗ ꯆꯦꯜꯂꯤ꯫ ꯈꯝꯕꯅ ꯁꯨꯝ ꯇꯥꯏ꯫ ꯇꯥꯗꯕ ꯅꯠꯇꯦ, ꯁꯥꯎꯁꯨ ꯁꯥꯎꯗꯦ ꯈꯝꯕ, ꯅꯣꯛꯐꯦꯠ ꯅꯣꯛꯐꯦꯠ ꯇꯧꯔꯒ ꯂꯝ ꯑꯁꯤ ꯊꯥꯛ ꯆꯦꯟꯈꯠꯂꯛꯄꯗ ꯐꯨꯕꯥꯂꯥꯗꯒꯤ ꯆꯦꯜꯂꯛꯄꯅ ꯃꯣꯏꯔꯥꯡ ꯌꯧꯒꯗꯕꯁꯤ ꯇꯪꯈꯥꯏ ꯑꯃꯒꯤ ꯃꯥꯡ ꯋꯥꯠꯂꯤꯉꯩꯗ ꯈꯨꯃꯟ ꯏꯕꯨꯡꯉꯣ ꯈꯜꯂꯛꯏ꯫ ꯑꯩ ꯄꯥꯡꯒꯜ ꯄꯨꯊꯣꯛꯑꯒꯦ ꯍꯥꯏꯗꯅ ꯑꯉꯥꯡ ꯃꯗꯨꯗꯒꯤ ꯍꯧꯔꯛꯄꯗꯨꯗꯤ ꯏꯕꯨꯡꯉꯣ, ꯅꯨꯡ ꯆꯠꯄꯅ ꯊꯝꯕꯥꯜꯅꯤ, ꯁꯨꯛ ꯆꯠꯄ ꯄꯥꯝꯕꯣꯝꯅꯤ, ꯂꯧ ꯍꯩꯕꯅ ꯀꯝꯂꯥꯡꯅꯤ, ꯃꯨꯛꯅꯥ ꯆꯨꯝꯕꯅ ꯐꯩꯕꯨꯡꯅꯤ꯫ ꯍꯥꯏ ꯍꯥꯏ ꯈꯝꯕꯅ ꯃꯈꯣꯡ ꯃꯈꯣꯡ ꯀꯨꯡꯅ ꯊꯥꯡꯂꯒ, ꯀꯌꯥ ꯆꯥꯎꯅ ꯀꯥꯜꯂꯒ, ꯑꯉꯥꯡꯅꯒꯅꯤ ꯇꯤ ꯆꯦꯟꯈꯠꯂꯛꯄ꯫ ꯐꯖꯩꯗ ꯏꯕꯨꯡꯉꯣ, ꯀꯔꯤꯗ ꯄ꯭ꯔꯃꯥꯟ ꯑꯣꯏꯒꯅꯤ? ꯍꯥꯏ, ꯍꯥꯏ ꯏꯕꯨꯡꯉꯣ, ꯄꯣꯟꯕꯤ ꯈꯔꯪ ꯍꯥꯏꯕꯁꯦ, ꯌꯦꯅꯥꯎ ꯂꯥꯛꯇꯅ ꯄꯨꯕꯒꯨꯝ, ꯑꯉꯥꯡꯅꯒ ꯇꯨꯝꯅ ꯆꯦꯟꯈꯠꯂꯛꯄ, ꯈꯨꯗꯛꯇ 15 ꯑꯗꯨꯕꯨ ꯈꯝꯕꯅ ꯐꯪꯂꯦ ꯏꯕꯨꯡꯉꯣ꯫ ꯆꯦꯜꯂꯣ, ꯆꯦꯜꯂꯣ, ꯏꯌꯥꯝꯕ ꯈꯣꯏ꯫ ꯂꯝ ꯈꯖꯤꯛꯇ ꯑꯃ ꯆꯦꯜꯂꯤ, ꯀꯂꯥꯡ ꯃꯌꯦꯡ ꯇꯥꯕ ꯑꯣꯏꯅ꯫ ꯅꯅꯥꯎ ꯂꯥꯛꯂꯤ, ꯆꯦꯜꯂꯣ, ꯆꯦꯜꯂꯣꯗ ꯄꯥꯏꯗꯅ ꯄꯥꯏꯗꯅ ꯏꯟꯈꯠꯂꯛꯄꯕꯨ ꯎꯞꯅ ꯇꯨꯕꯅ ꯌꯥꯎꯔꯦꯗꯣ, ꯐꯩꯅꯒ ꯇꯥꯍꯧꯕ ꯌꯥꯎꯔꯦꯗꯣ꯫ ꯊꯔꯣ ꯊꯔꯣ ꯑꯣꯜꯍꯧꯕ ꯌꯥꯎ꯫ ꯍꯥꯏ, ꯍꯥꯏ ꯏꯕꯨꯡꯉꯣ, ꯅꯣꯡꯌꯥ ꯏꯃꯥꯅ ꯏꯜꯂꯝꯂꯒ ꯆꯦꯟꯈꯠꯈꯔꯦ ꯏꯕꯨꯡꯉꯣ꯫ ꯌꯧꯈꯔꯦꯔꯣ ꯃꯣꯏꯔꯥꯡꯗ, ꯊꯣꯡꯂꯦꯟ ꯆꯥꯎꯕꯅ ꯐꯝꯂꯤꯕ ꯊꯣꯡꯂꯦꯟꯒꯤ ꯃꯥꯡꯒꯣꯜ꯫ ꯈꯨꯃꯟꯅꯤ ꯑꯗꯨꯗ ꯅꯣꯡꯌꯥꯏ ꯆꯦꯟꯁꯤꯜꯍꯧꯔꯗꯅ ꯃꯄꯥꯒ ꯃꯃꯥꯒ ꯈꯨꯔꯨꯝꯖꯩ꯫ ꯊꯣꯡꯂꯦꯟꯅ ꯄꯥꯔꯤ ꯏꯕꯨꯡꯉꯣ, ꯄꯟꯊꯧ ꯄꯣꯛꯄ ꯅꯪ ꯂꯥꯛꯑꯦ, ꯅꯅꯥꯏ ꯂꯥꯛꯁꯤ꯫ ꯆꯥꯎꯕꯁꯨ ꯈꯨꯔꯨꯝꯃꯤ, ꯑꯅꯤ ꯈꯨꯔꯨꯝꯃꯒ ꯈꯝꯕꯅ ꯐꯝꯃꯨ ꯐꯝꯃꯨ ꯍꯥꯏꯗꯅ ꯃꯆꯤ ꯑꯃꯗ ꯍꯟꯗꯣꯛꯇꯨꯅ ꯍꯦꯛ ꯐꯝꯃꯤ꯫ ꯉꯥꯏꯍꯥꯛ ꯄꯨꯡꯈꯥꯏꯃꯨꯛ ꯂꯩꯔꯒ ꯉꯁꯥꯏꯒꯤ 15ꯗꯣ ꯆꯦꯟꯈꯠꯂꯛꯏ꯫ ꯊꯣꯡꯒꯥꯟꯗꯤ ꯆꯪꯉꯛꯏ꯫ ꯊꯣꯡꯂꯦꯟꯅ, "ꯑꯩꯒꯤ ꯏꯆꯥꯅ ꯌꯥꯡꯕ ꯍꯦꯜꯂꯦꯗꯤ ꯈꯪꯉꯤ, ꯑꯗꯨꯕꯨ ꯏꯆꯥꯒꯤ ꯋꯥꯁꯦ ꯃꯣꯏ ꯃꯕꯨꯛꯇ ꯀꯔꯤ ꯂꯩꯒꯦ ꯌꯦꯡꯒꯦ" ꯍꯥꯏꯅ ꯊꯣꯡꯂꯦꯟ ꯐꯨꯍꯤ ꯍꯧꯒꯠꯂꯒ ꯃꯥꯒꯤ ꯊꯥꯡꯁꯥꯡ ꯄꯥꯏꯔꯒ, ꯑꯣ, ꯇꯌꯨꯡ ꯅꯥꯏꯗ 15ꯗꯣ ꯍꯥꯏ ꯄꯥꯄꯤ ꯅꯤꯡꯉꯥꯏꯁꯥ, ꯀꯔꯤꯒꯤꯅꯣ ꯅꯇꯥ ꯇꯧꯔꯤꯕ ꯅꯈꯣꯏꯅ? ꯍꯥ? ꯏꯆꯥꯒ ꯂꯝꯖꯦꯟ ꯇꯥꯟꯅꯧ ꯍꯥꯏꯕꯅꯤꯅꯦ, ꯅꯈꯣꯏꯕꯨ ꯇꯨꯡ ꯏꯜꯂꯨ ꯍꯥꯏꯕ ꯅꯠꯇꯦ꯫ ꯈꯝꯕ ꯊꯣꯏꯅꯅꯕ ꯆꯦꯜꯂꯨ ꯍꯥꯏꯔꯒ ꯅꯈꯣꯏꯅ ꯇꯨꯡꯗ ꯍꯟꯊꯍꯧꯔꯗꯅ ꯃꯄꯥ ꯅꯨꯡꯉꯥꯏꯖꯁꯅꯨ, ꯃꯆꯥꯅ ꯊꯣꯏꯕ ꯁꯥꯁꯅꯨ ꯍꯥꯏꯗꯅ ꯅꯇꯥ ꯇꯧꯗ ꯆꯦꯟꯕꯗꯒꯤ ꯇꯟꯕ ꯅꯤꯄꯥ ꯅꯈꯣꯏꯗꯒꯤ ꯇꯧꯕ ꯅꯣꯏꯗ ꯍꯥꯠꯂꯒꯦ ꯍꯥꯏꯗꯅ ꯊꯣꯡꯂꯦꯅ ꯊꯥꯡ ꯑꯁꯤ ꯎꯔꯨꯔꯨꯔꯨ ꯂꯩꯗꯅ ꯌꯥꯜꯂꯅꯤ꯫ ꯆꯣꯡꯈꯠꯂꯛꯄ ꯀꯥꯟꯗ 15ꯗ ꯀꯨꯔꯨ ꯀꯨꯔꯨ ꯀꯨꯜ ꯃꯉꯥ꯫ ꯍꯥꯠꯂꯁꯨ ꯍꯥꯠꯄꯤꯌꯨꯅꯅ ꯑꯩꯈꯣꯏꯒꯤ ꯖꯣꯕꯥꯟꯗꯗꯤ ꯁꯦꯡꯅ ꯈꯨꯝꯖꯔꯝꯈꯤꯒꯦ꯫ ꯍꯥꯏꯌꯨ! ꯀꯝꯗꯧ ꯍꯦꯜꯂꯤ? ꯑꯗꯨ ꯇꯥꯕ ꯀꯥꯟꯗ ꯁꯥꯎꯕꯤꯒꯅꯨ ꯏꯕꯨꯡꯉꯣ꯫ ꯅꯆꯥ ꯅꯨꯄꯥꯁꯦ ꯑꯩꯈꯣꯏꯅ ꯑꯍꯥꯟꯕ ꯐꯅ ꯌꯥꯝꯕ ꯂꯝ ꯈꯥꯏꯕꯣꯛ ꯁꯝꯐꯥꯎꯁꯦ ꯑꯩꯈꯣꯏꯅ ꯍꯦꯜꯂꯝꯃꯤ꯫ ꯃꯤꯒꯤꯗꯤ ꯆꯦꯜꯂ ꯆꯦꯜꯂꯒ ꯁꯨꯝ ꯄꯥꯡꯒꯜ ꯍꯟꯊꯔꯛꯏꯗꯅ꯫ ꯅꯪ ꯅꯆꯥ ꯅꯨꯄꯥꯁꯤꯗꯤ ꯑꯊꯧꯕ ꯂꯝ ꯁꯥꯡꯅ ꯁꯥꯡꯅ ꯀꯟꯈꯠꯂꯛꯏ꯫ ꯑꯩꯈꯣꯏꯅ ꯍꯥꯟꯅ ꯍꯦꯜꯂꯝꯕꯒꯗꯣ ꯃꯥꯅ ꯑꯃꯨꯛ ꯍꯦꯟꯒꯠꯂꯛꯑꯗꯅ꯫ ꯂꯝ ꯈꯥꯏꯕꯣꯛ ꯆꯪꯕꯗꯒꯤ ꯃꯗꯨ ꯏꯜꯂꯝꯕꯗꯨꯗꯤ ꯌꯦꯜꯂꯨ, ꯆꯦꯜꯂꯨ, ꯆꯦꯜꯂꯨ꯫ ꯌꯥꯝꯅ ꯆꯦꯜꯂꯨ, ꯆꯦꯜꯂꯨ, ꯆꯦꯜꯂꯨ ꯍꯥꯏ꯫ ꯏꯟꯈꯠꯂꯝꯕꯗꯤ ꯌꯦꯡꯉꯨꯅꯨ ꯈꯨꯔꯥ ꯈꯨꯔꯥ ꯇꯠꯂꯤꯕꯁꯦ꯫ ꯃꯥꯅ ꯏꯜꯂꯝꯕꯩ꯫ ꯊꯣꯡꯅꯦꯅ ꯁꯦꯡꯂꯕ꯭ꯔꯥ? ꯁꯦꯡꯖꯔꯦ꯫ ꯑꯣ, ꯑꯗꯨ ꯑꯣꯏꯔꯕꯗꯤ ꯅꯈꯣꯏꯅꯅꯦ, ꯑꯁꯦꯡꯕ ꯅꯕꯨꯡ ꯑꯝꯇ ꯍꯥꯏꯌꯨ꯫ ꯋꯥꯔꯨꯡꯕ ꯍꯥꯏꯕꯗꯨꯅ ꯋꯥꯁꯛ ꯈꯪꯕꯅꯤ꯫ ꯎꯔꯨꯡꯕ ꯍꯥꯏꯕꯗꯨꯅ ꯎꯒꯤ ꯃꯁꯛ ꯈꯪꯒꯗꯕꯅꯤ꯫ ꯂꯧꯎꯕꯅ ꯂꯧꯁꯛ ꯈꯪꯒꯗꯕꯅꯤ꯫ ꯀꯣ? ꯁꯦ, ꯑꯩꯅ ꯍꯥꯏꯕ ꯋꯥꯁꯦ ꯅꯣꯏ ꯁꯦꯡ ꯈꯨꯝꯃꯨ꯫ ꯊꯕꯛ ꯄꯥꯏꯕ ꯃꯤꯗꯅ ꯊꯕꯛꯇꯨꯒꯤ ꯃꯒꯨꯟ ꯈꯪꯒꯗꯕꯅꯤ꯫ ꯁꯨꯝ ꯇꯧꯔꯒ ꯐꯩ꯫ ꯊꯕꯛ ꯏꯄꯥꯏ ꯄꯥꯏꯗꯅ ꯇꯦꯕꯤꯟꯗ ꯐꯝꯃꯦꯔꯒ ꯀꯣꯂꯣꯝ ꯄꯥꯏꯗꯅ ꯆꯣꯔꯣ ꯂꯣꯜꯂꯤꯗꯣ ꯆꯣꯔꯣꯅꯤ꯫ ꯆꯦꯗ ꯌꯦꯛꯁꯤꯅꯦ꯫ ꯉꯥꯏꯍꯥꯛ ꯀꯨꯝꯗꯅ ꯍꯦꯛ ꯇꯧꯕꯗꯤ ꯊꯥꯗꯣꯛꯑꯗꯤꯅꯦ, ꯁꯨꯔꯤꯕ ꯀꯥꯡꯕꯨ ꯍꯥꯟꯅꯒꯤ ꯂꯧꯃꯤꯗꯨ ꯍꯦꯟꯈ꯭ꯔꯦꯗ꯫ ꯀꯣ? ꯑꯗꯨꯅ ꯊꯕꯛ ꯄꯥꯏꯕ ꯃꯤꯗꯨꯅ ꯊꯕꯛꯀꯤ ꯃꯁꯛ ꯈꯪꯕ ꯍꯧꯔꯛꯏ꯫ ꯑꯩꯅ ꯍꯪꯕ ꯋꯥꯗ ꯆꯨꯝꯅ ꯈꯨꯝꯃꯨ꯫ ꯄꯥꯔꯤ ꯏꯕꯨꯡꯉꯣꯁꯦ, ꯅꯣꯏꯅ ꯊꯕꯛ ꯄꯥꯏꯔꯨꯕꯅꯤ ꯈꯪꯉꯅꯤ꯫ ꯊꯥꯡꯅ ꯆꯦꯟꯕꯅ ꯐꯒꯗ꯭ꯔꯥ? ꯅꯪꯅ ꯆꯦꯟꯕꯅ ꯐꯒꯗ꯭ꯔꯥ? ꯅꯈꯣꯏ ꯅꯕꯨꯛꯇ ꯂꯩꯕ ꯑꯔꯦꯝꯕ ꯋꯥ ꯑꯃꯇꯪ ꯊꯣꯛꯂꯦ ꯑꯩꯉꯣꯟꯗ ꯍꯥꯏꯌꯨꯗꯅ ꯂꯥꯂꯣꯏ ꯇꯥꯝꯕꯅ ꯃꯅꯥꯏꯗ ꯇꯥꯛꯄꯤꯔꯤꯗꯨ ꯏꯕꯨꯡꯉꯣ꯫ ꯊꯣꯡꯂꯦꯟꯒꯤ ꯃꯅꯥꯏꯁꯤꯗꯤ ꯄꯟꯗꯤꯠꯀꯨꯝꯕ ꯉꯥꯛꯇꯅꯤ ꯍꯥꯏꯕ ꯁꯣꯏꯗ꯭ꯔꯕ ꯖꯥꯠꯅꯤ꯫ ꯏꯕꯨꯡꯉꯣ, ꯅꯄꯥꯔꯤꯗꯤ ꯂꯝ ꯊꯥꯞꯅ ꯆꯦꯜꯂꯕꯗꯤ ꯐꯩ, ꯅꯛꯅ ꯆꯦꯜꯂꯗꯤ ꯅꯣꯡꯕꯥꯅ ꯁꯦꯠꯊꯈ꯭ꯔꯒ꯫ ꯀꯔꯝꯅ? ꯅꯣꯡꯕꯥꯅ ꯆꯦꯟꯕꯁꯤꯅ ꯑꯍꯥꯟꯕ ꯃꯌꯥꯏ ꯐꯥꯎꯕꯁꯤ ꯌꯥꯝꯃꯦ꯫ ꯍꯣꯔꯦꯟ ꯄꯣꯂꯣꯏꯗ ꯅꯣꯡꯕꯥꯟꯁꯤ ꯂꯦꯛꯊꯔꯛꯏꯅꯦ꯫ ꯅꯄꯥꯔꯤꯁꯤꯗꯤꯅꯦ, ꯁꯥꯡꯅ ꯆꯦꯜꯂꯒ ꯃꯄꯥꯡꯒꯜ ꯁꯨꯝ ꯀꯟꯈꯠꯂꯛ, ꯁꯨꯝ ꯀꯟꯈꯠꯂꯛ꯫ ꯑꯗꯨꯅ ꯇꯥꯕꯗꯤ ꯂꯝꯕꯦꯜ ꯂꯝꯗꯥꯡ ꯑꯁꯤ ꯁꯥꯡꯅ ꯆꯦꯜꯍꯜꯂꯒ ꯅꯨꯄꯥꯅꯤꯅ ꯊꯣꯏꯕꯅꯤ꯫ ꯑꯗꯨꯒ ꯂꯛꯅꯕꯨ ꯆꯦꯜꯂꯗꯤ, ꯐꯨꯕꯥꯂꯥꯗꯒꯤ ꯆꯦꯜꯂꯗꯤ ꯅꯣꯡꯕꯥꯅ ꯁꯦꯠꯈ꯭ꯔꯗꯕꯅꯤ꯫ ꯊꯣꯡꯂꯦꯟꯅ, "ꯑꯣ, ꯑꯣ, ꯑꯗꯨꯗꯤ ꯅꯣꯏ ꯅꯋꯥꯗꯣ ꯑꯩ ꯂꯧꯔꯦ꯫ ꯌꯥꯔꯦ꯫ ꯏꯇꯥꯎ ꯆꯥꯎꯕ, ꯀꯔꯤ ꯑꯣꯏꯔꯨꯔꯣ ꯏꯇꯥꯎ? ꯁꯅꯥ ꯀꯣꯅꯨꯡꯗ ꯆꯠꯂꯣ, ꯃꯄꯨ ꯁꯅꯥ ꯈꯨꯌꯥꯈꯥꯗ ꯍꯪꯒꯠꯂꯨ꯫ ꯍꯌꯦꯡ ꯂꯝꯖꯦꯜ ꯑꯁꯦ ꯐꯨꯕꯥꯂꯥꯗꯒꯤ ꯆꯦꯜꯂꯒꯗꯤ ꯅꯣꯡꯌꯥꯏ ꯂꯝ ꯂꯝꯃꯜꯂꯤ꯫ ꯍꯣ, ꯂꯝꯂꯦꯟ ꯇꯣꯔꯕꯣꯡ, ꯑꯥꯏꯕꯣ ꯄꯨꯔꯦꯟ ꯃꯩꯇꯥꯎꯅ ꯆꯦꯜꯂꯤꯉꯩꯗ ꯆꯦꯜꯂꯝꯕ ꯀ꯭ꯋꯥꯛꯇꯥ ꯌꯥꯡꯂꯧ ꯂꯝꯖꯦꯜ꯫ ꯃꯄꯥꯅ ꯆꯦꯜꯂꯝꯕ ꯂꯝꯊꯥꯕꯨꯡꯗꯒꯤ ꯈꯝꯕ ꯍꯧꯗ ꯆꯦꯜꯂꯝꯂꯕꯁꯤ ꯆꯥꯎꯕ ꯅꯔꯧꯁꯤꯡꯗꯒꯤ ꯅꯤꯡꯊꯧ ꯁꯅꯥ ꯃꯥꯡꯗ ꯍꯪꯒꯠꯂꯨꯔꯣ꯫" ꯆꯥꯎꯕꯅ, "ꯐꯔꯦ, ꯏꯇꯥꯎ ꯑꯣꯏꯗꯅ ꯁꯤꯅꯧ ꯆꯥꯎꯕ ꯅꯣꯡꯊꯣꯟꯕ, ꯑꯉꯝ ꯂꯥꯂꯣꯏ ꯐꯝꯅꯥꯏꯕ, ꯐꯖꯩꯗ ꯅꯣꯡꯊꯣꯟ ꯁꯤꯡꯒꯔꯤꯗ ꯉꯝꯕ, ꯃꯈꯨꯠꯁꯤꯅ ꯗꯣꯂꯥꯏ ꯇꯣꯡꯕ, ꯃꯔꯧꯁꯤꯡꯅ ꯐꯝꯅꯥꯏꯕ, ꯁꯦꯝꯕꯤ ꯀꯕꯣ ꯑꯣꯏꯕꯣ, ꯂꯦꯡꯉꯣ ꯍꯤꯄꯣꯠ ꯑꯅꯤ ꯄꯨꯔꯒ ꯂꯣꯏꯖꯟꯕ ꯉꯝꯕ꯫ ꯈꯥꯎꯔꯣꯝꯗ ꯄꯥꯔꯒ ꯉꯥꯕꯣꯡ ꯈꯥꯎ, ꯂꯨꯔꯣꯝꯗ ꯄꯥꯔꯒ ꯉꯥꯅꯞ ꯂꯨ꯫ ꯉꯥꯕꯣꯡ ꯈꯥꯎ ꯄꯥꯕꯗꯤ ꯀꯔꯤꯅꯣ? ꯉꯥꯕꯣꯡ ꯈꯥꯎꯗꯤ ꯀꯨꯡꯕꯅꯤꯅ ꯐꯅ ꯀꯨꯞꯄꯨ ꯐꯨꯜ ꯍꯥꯜꯂꯁꯨ ꯂꯤꯠꯇꯕ ꯑꯗꯨꯒꯨꯝꯕ ꯆꯥꯎꯕ꯫ ꯂꯨꯔꯣꯝꯗ ꯄꯥꯔꯒ ꯉꯥꯅꯞ ꯂꯨ, ꯁꯤꯡꯃꯤꯠꯇꯨ ꯌꯥꯝꯅ ꯀꯨꯡꯕ, ꯏꯁꯤꯡꯗ ꯂꯣꯏꯗꯧꯕ ꯑꯣꯏꯅꯤꯡꯕ꯫ ꯑꯗꯨꯗꯤ ꯀꯨꯡꯃꯟꯈꯤꯗꯅ ꯉꯥ ꯆꯪꯉꯝꯃꯔꯣꯏ ꯍꯥꯏꯅꯤ꯫ ꯁꯧꯗꯣꯟꯗꯤ ꯅꯣꯞ ꯅꯣꯞ ꯂꯥꯎꯕꯅ ꯉꯥ ꯆꯪꯍꯟꯗꯕ ꯂꯨꯗꯒ ꯆꯥꯎꯕꯒ ꯄ꯭ꯔꯃꯥꯟꯅꯤꯗꯨ꯫ ꯑꯉꯝꯕ ꯑꯣꯏꯌꯦ ꯄꯛꯆꯩꯗꯣ꯫ ꯅꯣꯡꯊꯣꯜ ꯑꯣꯏꯕꯗ ꯂꯦꯝꯖꯩꯗꯣ꯫ ꯂꯥꯡꯒꯣꯏ ꯁꯌꯥ ꯇꯣꯡꯂꯦꯕꯗꯣ꯫ ꯂꯩꯉꯥꯛ ꯅꯊ꯭ꯋꯥꯏ ꯋꯥꯕ ꯈꯨꯇꯥꯅꯤ꯫ ꯂꯩꯉꯥꯡ ꯁꯪꯕꯨ ꯀꯣꯏꯊꯣꯏ, ꯀꯨꯆꯨꯅ ꯂꯩꯍꯥꯎ ꯂꯩꯔꯣꯏ꯫ ꯑꯉꯝꯕ ꯃꯕꯦꯡ ꯂꯩꯊꯣꯜ ꯊꯣꯜ, ꯃꯕꯨꯛꯅꯗꯤ ꯉꯥ ꯏꯀꯪ ꯀꯪ꯫ ꯀꯦꯒꯦ ꯃꯣꯏꯔꯥꯡ ꯀꯣꯅꯨꯡꯗ, ꯍꯣ ꯅꯨꯡꯗꯥꯡ ꯋꯥꯏ ꯃꯇꯝꯗ ꯂꯥꯛꯂꯤꯌꯦ, ꯂꯥꯛꯂꯤꯌꯦ ꯗ꯫ ꯁꯅꯥ ꯀꯣꯅꯨꯡꯗ ꯁꯠ ꯆꯪꯁꯤꯜꯂꯛꯄ꯫ ꯃꯄꯨ ꯏꯕꯨꯡꯉꯣ ꯃꯣꯏꯔꯥꯡ ꯅꯤꯡꯊꯧ ꯃꯥꯡꯒꯣꯜ ꯂꯥꯡꯗ ꯂꯦꯡꯊꯣꯛꯇꯨꯅ ꯂꯩ꯫ ꯂꯥꯞꯅ ꯀꯧꯏꯗ ꯃꯣꯏꯔꯥꯡ ꯅꯤꯡꯊꯧꯅ ꯆꯥꯡ꯫ ꯆꯥꯎꯕꯒ ꯊꯣꯡꯂꯦꯟꯒꯗꯤ ꯃꯣꯏꯔꯥꯡ ꯅꯤꯡꯊꯧꯗ ꯈꯟꯕ ꯅꯠꯇꯦ, ꯅꯤꯡꯊꯧꯅ ꯆꯥꯎꯕ ꯊꯣꯡꯂꯦꯟꯗ ꯈꯟꯕꯅꯤ꯫ ꯅꯤꯡꯊꯧ ꯑꯃ ꯑꯣꯏꯕꯅꯤꯅ ꯚꯛꯇꯤ ꯇꯧꯗꯕ ꯌꯥꯗꯕꯅꯤꯅ ꯈꯨꯔꯨꯝꯕ, ꯈꯥꯖꯪꯕ, ꯃꯥ ꯌꯥꯊꯪ ꯏꯟꯕꯇꯅꯤ꯫ ꯀꯤꯈ꯭ꯔꯕ ꯖꯥꯠꯅꯤ꯫ ꯂꯩꯕꯥꯛ ꯊꯨꯒꯥꯏꯕꯗ ꯃꯤꯀꯨꯞ ꯑꯃꯗ ꯉꯝꯕ ꯀꯦꯒꯦ ꯃꯣꯏꯔꯥꯡ ꯅꯤꯡꯊꯧ꯫ ꯃꯤꯀꯨꯞ ꯑꯃꯗ ꯃꯣꯏꯔꯥꯡ ꯑꯁꯦ ꯍꯦꯛ ꯂꯣꯏꯁꯤꯟꯕ ꯉꯝꯕ ꯊꯣꯡꯂꯦꯟ ꯑꯅꯤꯁꯤꯕꯨ ꯅꯤꯡꯊꯧꯅ ꯑꯣꯟꯊꯣꯛ ꯄꯨꯛꯅꯤꯡ ꯊꯨꯞꯅ ꯀꯤꯅ ꯂꯣꯏꯅꯕ꯫ ꯍꯥꯟꯅ ꯀꯧꯏ, "ꯏꯄꯨ ꯅꯣꯡꯊꯣꯡ! ꯆꯥꯎꯕꯅ ꯑꯩꯕꯨ ꯂꯣꯏꯕ ꯂꯩꯃꯥꯕ" ꯍꯥꯏꯗꯅ ꯁꯒꯥꯏ ꯁꯨꯃꯥꯡꯗ ꯀꯣꯡꯌꯥꯡ ꯋꯥꯔꯤ ꯆꯩꯁꯨ ꯃꯥꯂꯦꯝ ꯂꯩꯗ ꯇꯥꯕꯒꯨꯝ꯫ ꯆꯥꯎꯕꯅ ꯃꯥꯂꯦꯝꯗ ꯇꯨꯔꯦꯗꯣ ꯁꯤꯅ ꯆꯥꯎꯕ ꯈꯨꯔꯨꯝꯕ ꯂꯣꯏ ꯀꯥꯏꯗ ꯀꯥꯏꯗ ꯆꯪꯉꯛ꯫ ꯍꯨꯏꯗ꯭ꯔꯨꯏ ꯂꯤꯒꯨꯝ ꯄꯨꯝꯕꯨ ꯅꯥꯟꯗ ꯂꯤꯒꯨꯝ ꯂꯣꯏꯈꯣꯏꯅ ꯀꯩꯈꯥ ꯅꯣꯟꯕ ꯍꯨꯏꯖꯥꯒꯨꯝ꯫ ꯄꯔꯞ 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 ꯆꯪꯁꯤꯜꯂꯒ ꯁꯅꯥ ꯃꯥꯡꯗ ꯑꯃꯨꯛ ꯅꯛꯁꯤꯜꯂꯒ ꯈꯨꯔꯨꯝ, "ꯄꯣꯅꯣꯡꯊꯣ, ꯏꯅꯤꯡꯊꯧ, ꯀꯔꯤ ꯍꯥꯏꯅꯤꯡꯕ ꯂꯩꯗꯅ ꯀꯨꯝꯈꯤꯕꯗ ꯃꯉꯥꯏꯔꯤ, ꯑꯃꯨꯛ ꯂꯥꯛꯄꯁꯤꯕꯨ ꯀꯔꯤ ꯅꯤꯡꯕ ꯊꯨꯡꯗ꯭ꯔꯕꯒꯦ?" ꯍꯥꯏꯌꯨꯒꯕ ꯑꯉꯝꯕ ꯀꯔꯤ ꯆꯤꯡꯅꯕ ꯂꯩꯕꯅꯣ? ꯃꯄꯨꯅ ꯀꯧꯁꯤꯜꯂꯒ ꯍꯪꯕꯗꯣ ꯆꯥꯎꯕꯅ ꯀꯔꯝꯅ ꯈꯨꯝꯗꯧꯔꯤ? ꯁꯤꯡ ꯁꯤꯊꯔꯦꯗ ꯅꯣꯡꯊꯣꯜꯕꯨ꯫ ꯀꯦ ꯃꯣꯏꯔꯥꯡ ꯅꯤꯡꯊꯧꯗꯨ ꯁꯨꯝ ꯄꯨꯛꯅꯤꯡ ꯆꯪꯅ ꯍꯥꯏ꯫ ꯑꯩꯕꯨ ꯂꯣꯏꯕ ꯂꯩꯃꯕꯨ ꯅꯅꯥꯏꯅ ꯂꯥꯛꯆꯔꯤꯕꯁꯤꯗꯤ ꯑꯣꯟꯊꯣꯛꯅ ꯂꯨꯔꯕ ꯃꯇꯥꯡꯅꯤ꯫ ꯅꯅꯥꯏ ꯅꯣꯡꯌꯥꯏ ꯈꯝꯕꯗꯣ ꯂꯝꯖꯦꯟ ꯆꯦꯟꯒꯅꯤ ꯌꯥꯕꯗꯣ ꯃꯌꯨꯝ ꯌꯧꯔꯒꯗꯤ ꯀꯞꯂꯦꯅꯦ꯫ ꯀꯔꯤꯒꯤꯅꯣ ꯀꯞꯂꯤꯕꯗꯣ ꯍꯪꯂꯨꯕꯗ ꯃꯥꯅ ꯅꯤꯡꯖꯕ ꯄꯨꯛꯅꯤꯡꯗꯤ ꯂꯝꯂꯦꯟ ꯀ꯭ꯋꯥꯛꯇꯥ ꯌꯥꯡꯂꯧꯗꯨ ꯃꯄꯥꯅ ꯆꯦꯜꯂꯝꯕ ꯂꯝꯊꯥꯕꯨꯡ ꯆꯦꯟꯒꯗꯕꯣꯏ ꯅꯤꯡꯖꯕ꯫ ꯏꯄꯥꯒꯤ ꯃꯁꯛ ꯈꯪꯍꯧꯗ꯭ꯔꯕ ꯈꯝꯕꯅꯤꯗꯣ ꯄꯟꯊꯧ ꯆꯦꯜꯂꯝꯕ ꯃꯐꯝ ꯑꯗꯨ ꯏꯄꯥꯒꯤ ꯈꯨꯕꯝ ꯈꯨꯔꯨꯝꯖꯒꯦ꯫ ꯑꯗꯨꯅ ꯌꯥꯕ ꯑꯣꯏꯔꯝꯃꯦ꯫ ꯃꯌꯨꯝ ꯌꯧꯔꯒꯗꯤ ꯐꯨꯕꯥꯂꯥꯗꯒꯤ ꯆꯦꯟꯒꯅꯦꯕ ꯄꯥꯎꯁꯦ ꯇꯥꯕꯗ ꯃꯄꯥꯒꯤꯅꯤ ꯏꯕꯨꯡꯉꯣ ꯂꯝꯊꯥꯕꯨꯡꯕꯨ ꯑꯣꯏꯔꯣꯏꯗꯧꯔꯦ ꯍꯥꯏꯗꯅ ꯅꯣꯡꯌꯥꯏ ꯀꯞꯄ ꯑꯣꯏꯔꯝꯂꯦ꯫ ꯅꯅꯥꯏꯅ ꯄꯥꯝꯖꯕꯁꯤ ꯁꯤꯡꯌꯥ ꯀ꯭ꯋꯥꯛꯇꯥ ꯂꯝꯁꯥꯡ ꯆꯦꯟꯕ, ꯃꯄꯥꯅ ꯆꯦꯜꯂꯤꯕ ꯂꯝꯊꯥꯕꯨꯡꯗꯨꯕꯨ ꯅꯣꯡꯌꯥꯏ ꯃꯥꯅ ꯆꯦꯟꯖꯅꯤꯡꯗꯅ ꯌꯥꯔꯝꯕ꯫ ꯆꯦꯟꯗꯧꯔꯤꯕ ꯂꯝꯖꯦꯜ ꯑꯁꯤꯅ ꯐꯨꯕꯥꯂꯥꯗꯒꯤ ꯆꯦꯟ ꯇꯥꯔꯕ꯫ ꯃꯥꯒꯤ ꯅꯤꯡꯕ ꯀꯥꯏꯔꯗꯅ ꯀꯞꯄ ꯑꯣꯏꯔꯝꯃꯦꯅꯦ ꯂꯩꯃꯥꯕ꯫ ꯑꯗꯨꯗ ꯅꯅꯥꯏꯅ, "ꯉꯥꯏꯈꯣ, ꯉꯥꯏꯈꯣ, ꯀꯞꯂꯝꯈꯤꯅꯨ꯫ ꯃꯄꯨ ꯏꯕꯨꯡꯉꯣꯗ ꯑꯃꯨꯛꯇ ꯍꯪꯒꯠꯂꯨꯈꯤꯒꯦ" ꯍꯥꯏꯗꯅ ꯁꯅꯥ ꯃꯥꯡꯗ ꯅꯅꯥꯏ ꯄꯥꯎ ꯑꯁꯤ ꯇꯝꯖꯒꯦꯗ ꯂꯥꯛꯆꯕꯅꯤ, ꯁꯨꯃꯥꯏꯅ ꯍꯪꯒꯠꯂꯤ꯫ ꯃꯣꯏꯔꯥꯡ ꯅꯤꯡꯊꯧꯅ ꯀꯔꯤ ꯍꯥꯏ? ꯍꯣꯏꯗ ꯈꯝꯕ ꯅꯨꯡꯁꯤꯗ꯫ ꯀꯦ ꯃꯣꯏꯔꯥꯡ ꯀꯅꯥꯏ ꯃꯆꯥꯅ ꯃꯇꯝ ꯑꯁꯤꯗ ꯃꯄꯥ ꯃꯃꯥ ꯀꯤꯕ ꯃꯆꯥ ꯀꯌꯥ ꯌꯥꯎꯗ꯭ꯔꯦꯗꯣ ꯇꯌꯨ꯫ ꯃꯄꯥ ꯃꯄꯥꯅ ꯍꯥꯏꯔꯦ ꯃꯉꯛ ꯍꯥꯏ, ꯃꯃꯥꯅ ꯍꯥꯏꯔꯦ ꯃꯉꯛ ꯍꯥꯏ, ꯃꯌꯥꯝꯕ ꯃꯅꯥꯎ ꯇꯤꯟꯅꯗ꯭ꯔꯕ꯫ ꯑꯁꯤꯒꯨꯝꯕ ꯃꯇꯝ ꯑꯁꯤꯗ ꯏꯕꯨꯡ, ꯅꯣꯡꯌꯥꯏ ꯃꯥꯅ ꯂꯥꯏ ꯑꯣꯏꯈ꯭ꯔꯕ ꯃꯄꯥꯒꯤ ꯈꯨꯕꯝ ꯇꯥꯟꯒꯦ, ꯄꯥꯕ ꯂꯝꯊꯥꯕꯝ ꯈꯨꯔꯨꯝꯒꯦ ꯅꯤꯡꯉꯤꯕꯗꯨ ꯀꯔꯤ ꯑꯣꯏꯁꯤꯒꯦꯅꯦ ꯅꯤꯡꯊꯧ ꯑꯣꯏꯅ ꯇꯥꯕꯗ, ꯅꯣꯡꯌꯥꯏ ꯃꯥꯅ ꯆꯥꯎꯗꯅꯕꯨ ꯀꯅꯥꯅ ꯆꯥꯎꯅꯤ ꯏꯕꯨꯡꯉꯣ? ꯄꯣ, ꯌꯥꯝ ꯅꯨꯡꯁꯤꯈ꯭ꯔꯕ ꯋꯥ꯫ ꯃꯤ ꯄꯨꯝꯅꯃꯛꯁꯤ ꯃꯄꯥ ꯃꯃꯥ ꯀꯤꯅꯗꯔꯦ꯫ ꯑꯍꯜ ꯂꯃꯟ ꯀꯔꯤꯝ ꯊꯧꯁꯥꯅꯗꯦ꯫ ꯃꯥꯇꯅꯗꯤ ꯄꯗꯧ ꯃꯄꯥꯒꯤ ꯂꯝꯊꯥꯕꯝꯗꯨ ꯈꯨꯔꯨꯝꯗꯨꯅ ꯇꯧꯕ ꯇꯥꯔꯨꯕꯗꯗꯤ ꯊꯃꯣꯏꯁꯤ ꯅꯨꯡꯉꯥꯏꯇꯦ꯫ ꯑꯗꯨꯕꯨ ꯍꯌꯦꯡ ꯑꯌꯨꯛ ꯆꯦꯟꯒꯗꯧꯔꯦꯗꯣ ꯂꯝꯖꯦꯟꯁꯦ꯫ ꯏꯅꯥꯏꯅ ꯑꯄꯥꯝꯕꯅꯦꯗꯅ ꯆꯤꯟꯖꯥꯛ ꯄꯥꯛ ꯇꯥꯅ ꯂꯝꯖꯦꯟ ꯆꯦꯜꯍꯜꯂꯣ ꯍꯥꯏꯅ ꯅꯤꯡꯊꯧ ꯌꯥꯝꯅ ꯍꯥꯏꯗꯣꯛꯄꯗ, ꯂꯝꯖꯦꯟ ꯆꯦꯟꯒꯗꯕ ꯂꯝꯕꯦꯟ ꯁꯣꯔꯣꯛꯇꯣ ꯀꯨꯏꯅ ꯆꯦꯟꯈꯤꯗ꯭ꯔꯕ ꯄꯨꯔꯦꯝꯕꯅ ꯅꯣꯡꯒꯥꯈꯤꯗꯒꯤ ꯀꯅꯥꯅ ꯆꯦꯟꯈꯤꯗ꯭ꯔꯕꯅ ꯁꯣꯔꯣꯛ ꯃꯁꯛ ꯈꯪꯗꯔꯦ, ꯇꯨꯝꯅꯧꯅ ꯄꯨꯝꯊꯣꯡ ꯂꯣꯜꯂꯦ꯫ ꯅꯥꯄꯤ ꯄꯨꯝꯁꯣꯡ ꯁꯣꯡꯈ꯭ꯔꯦ꯫ ꯍꯌꯦꯡ ꯂꯝꯖꯦꯟ ꯑꯗꯨꯗꯤ ꯅꯥꯄꯤ ꯃꯔꯛꯇ ꯆꯦꯟꯕꯗꯤ ꯌꯥꯔꯣꯏ, ꯏꯕꯨꯡꯉꯣ꯫ ꯏꯅꯥꯏꯅ ꯈꯜꯂꯤ ꯋꯥꯈꯜꯗꯨ ꯅꯨꯡꯁꯤꯈ꯭ꯔꯕꯅꯤ, ꯅꯨꯡꯁꯤꯔꯕꯁꯨ ꯅꯨꯡꯁꯤꯅ ꯆꯦꯟꯒꯗꯧꯔꯤꯕ ꯂꯝꯕꯦꯜ ꯑꯗꯨꯗꯤ ꯇꯨꯝꯅꯧꯅ ꯁꯣꯡꯗꯨꯅ ꯂꯩꯔꯕꯅꯤꯅ ꯆꯦꯟꯕ ꯌꯥꯔꯔꯣꯏ꯫ ꯏꯅꯥꯏꯅ ꯄꯥꯝꯕꯗꯣ ꯀꯨꯝꯁꯤꯁꯤꯗꯤꯅꯦ ꯐꯨꯕꯥꯂꯥꯗꯒꯤ ꯑꯗꯨꯝ ꯄꯥꯡꯅꯕ ꯆꯦꯜꯍꯜꯂꯁꯤ꯫ ꯑꯣꯜꯂꯛꯄ ꯆꯍꯤꯗ ꯏꯗꯥꯏꯔꯦ ꯃꯥꯅ ꯄꯥꯝꯃꯤꯗꯣ ꯅꯪꯅꯅꯕ ꯊꯥꯡꯖꯤꯡ ꯍꯔꯥꯎꯔꯤꯉꯩ ꯃꯅꯨꯡꯗ ꯂꯩꯄꯥꯛ ꯃꯌꯥꯝ ꯍꯧꯗꯅ ꯊꯥꯡꯂꯩ ꯈꯨꯠꯇ ꯄꯥꯏꯅꯗꯅ ꯀ꯭ꯋꯥꯛꯇꯥꯒꯤ ꯂꯝꯕꯦꯜ ꯑꯗꯣ ꯀꯣꯛ ꯀꯣꯛ ꯀꯣꯛꯅ ꯁꯦꯡꯗꯣꯛꯑꯒ ꯍꯦꯛ ꯂꯥꯏ ꯍꯔꯥꯎꯕ ꯂꯣꯏꯔꯛꯄ ꯀꯥꯟꯗ ꯇꯌꯨꯡꯒꯤ ꯃꯅꯨꯡ ꯊꯣꯡꯅꯕ ꯆꯦꯜꯍꯜꯂꯁꯤꯅꯤ ꯏꯄꯨ꯫ ꯁꯤꯅꯤ ꯃꯣꯏꯔꯥꯡ ꯅꯤꯡꯊꯧ꯫ ꯃꯗꯨ ꯇꯥꯕꯗ ꯆꯥꯎꯕ ꯁꯤꯡꯈ꯭ꯔꯦꯗ꯫ ꯃꯄꯨ ꯁꯅꯥ ꯃꯥꯡ ꯍꯪꯒꯠꯆꯩ꯫ ꯃꯄꯨꯅ ꯇꯥꯛꯄꯤꯕ ꯌꯥꯊꯪꯗꯤ ꯀꯣꯔꯧ ꯊꯛꯇꯕꯨ ꯀꯥꯕꯗꯦ꯫ ꯃꯥꯂꯦꯝ ꯂꯩꯗꯁꯨ ꯇꯥꯕꯗꯤ ꯁꯣꯏꯗꯕ ꯋꯥꯅꯤ ꯅꯤꯡꯊꯧ꯫ ꯑꯗꯨꯅꯗꯤ ꯑꯣꯏꯔꯕꯗ ꯍꯌꯦꯡ ꯑꯌꯨꯛ ꯆꯦꯟꯒꯗꯕ ꯂꯝꯖꯦꯟꯅꯤ꯫ ꯍꯧꯖꯤꯛ ꯅꯨꯃꯤꯠ ꯇꯥꯗꯧꯔꯦ꯫ ꯀ꯭ꯋꯥꯛꯇꯥꯒꯤ ꯂꯝꯕꯦꯜ ꯍꯥꯏꯕꯁꯤ ꯅꯨꯃꯤꯠ ꯅꯤꯅꯤ ꯍꯨꯝꯅꯤ ꯂꯩꯔꯤ ꯍꯥꯏꯔꯝꯕ ꯑꯣꯏꯔꯗꯤ ꯂꯝꯖꯦꯟꯗꯣ ꯍꯥꯏꯕ ꯅꯪꯕ ꯌꯥꯏ꯫ ꯍꯌꯦꯡ ꯑꯌꯨꯛ ꯆꯦꯟꯒꯗꯕꯅꯤꯅ ꯇꯨꯅꯧ ꯁꯣꯡꯉꯤꯕꯗꯣ ꯀꯣꯛꯇ꯭ꯔꯕꯅꯤꯅ ꯖꯪꯒꯣꯟꯗ ꯆꯦꯟ ꯇꯥꯔꯦ ꯍꯥꯏꯕꯁꯦ ꯆꯨꯝꯂꯕ ꯋꯥꯅꯤ꯫ ꯁꯔꯥ ꯌꯥꯏꯊꯪꯅ ꯇꯥꯛꯄꯤꯔꯤꯗꯨ ꯑꯗꯨꯃꯛꯀꯤ ꯃꯐꯝꯗ ꯑꯩ ꯅꯅꯥꯏꯅ ꯍꯪꯒꯠꯆꯅꯤꯡꯕꯅ, ꯀꯔꯤꯒꯨꯝꯕ ꯂꯝꯕꯦꯜ ꯑꯁꯤ ꯍꯌꯦꯡ ꯑꯌꯨꯛ ꯆꯦꯟꯕ ꯅꯪꯅꯕ ꯁꯦꯡꯗꯣꯛꯑꯒ ꯀꯠꯀꯦꯒ ꯍꯥꯏꯕ, ꯑꯗꯨꯒꯤꯗꯃꯛ ꯗꯥꯏ ꯄꯨꯕ ꯌꯥꯎꯔꯕꯗꯤ ꯊꯩꯗꯣꯛꯄꯗꯤ ꯌꯥꯒꯗ꯭ꯔꯥ? ꯅꯠꯇ꯭ꯔ ꯂꯧꯔꯤꯅꯤ ꯆꯥꯎ꯫ ꯃꯣꯏꯔꯥꯡ ꯅꯤꯡꯊꯧꯅ ꯆꯥꯎꯒꯤ ꯄꯨꯛꯅꯤꯡ ꯈꯪꯍꯜꯂꯤ, "ꯏꯄꯨ, ꯏꯄꯨ ꯉꯝꯒꯗꯔꯅꯤ ꯍꯌꯦꯡ ꯂꯝꯖꯦꯜ ꯆꯦꯟꯕ ꯅꯪꯕ?" ꯃꯗꯨ ꯇꯥꯕꯗ ꯆꯥꯎꯅ "ꯑꯩ ꯉꯝꯖꯅꯤ" ꯍꯥꯏꯔꯤ꯫ ꯅꯅꯥꯏꯅ ꯉꯝꯖꯅꯤ ꯍꯥꯏꯕ ꯅꯠꯇꯦ꯫ ꯀꯔꯤꯒꯨꯝꯕ ꯀꯅꯥꯒꯨꯝꯕ ꯌꯥꯝꯅ ꯃꯒꯨꯟ ꯂꯩꯕ, ꯄꯨꯛꯅꯤꯡꯗꯣ ꯌꯥꯝꯅ ꯆꯥꯎꯈꯠꯄ, ꯇꯧꯒꯦ ꯍꯥꯏꯕ ꯅꯤꯡꯕ ꯅꯤꯄꯥ ꯑꯃ ꯂꯩꯗꯅ, ꯍꯌꯦꯡ ꯑꯌꯨꯛ ꯂꯝꯖꯦꯜ ꯆꯦꯟꯕ ꯅꯪꯅꯕ ꯀ꯭ꯋꯥꯛꯇꯥꯒꯤ ꯂꯝꯕꯦꯜ ꯀꯣꯛꯅ ꯍꯥꯏꯗꯣꯛꯀꯦ ꯍꯥꯏꯕ ꯆꯣꯡꯊꯣꯛꯑꯒꯗꯤ ꯊꯩꯗꯣꯛꯄꯤꯕ ꯌꯥꯒꯗꯔꯥ ꯍꯪꯖꯕꯅꯤ ꯂꯩꯃꯥꯕ꯫ ꯑꯣ, ꯀꯣꯛꯄꯨ ꯀꯣꯛꯊꯣꯛꯑꯗꯤ ꯀꯔꯤ ꯌꯥꯔꯣꯏ? ꯌꯥꯅꯤ꯫ ꯅꯠꯇꯦꯗ ꯏꯄꯨꯒꯤꯗꯣ ꯀꯣꯏꯊꯣꯛꯑꯅꯨ꯫ ꯂꯝꯕꯦꯜ ꯀꯣꯛꯊꯣꯛꯄꯒꯤ ꯗꯥꯏꯁꯦ ꯍꯌꯦꯡ ꯑꯌꯨꯛ ꯅꯪꯅꯅꯕ ꯏꯄꯨ ꯗꯥꯏ ꯑꯣꯏ꯫ ꯐꯨꯕꯥꯂꯥꯗ ꯆꯦꯟꯒꯗꯕ ꯂꯝꯖꯦꯜꯗꯨꯅ ꯀ꯭ꯋꯥꯛꯇꯥꯗ ꯆꯦꯜꯂꯕ ꯌꯥꯊꯪ ꯍꯣꯡꯗꯣꯛꯄꯗꯣ, ꯑꯗꯨꯅ ꯅꯤꯡꯊꯧ ꯂꯥꯛꯈꯤ ꯗꯥꯏ ꯑꯣꯏꯅꯔꯁꯦ꯫ ꯁꯤꯅꯧ ꯆꯥꯎ ꯅꯣꯡꯊꯣꯡꯅ ꯑꯩꯕꯨ ꯂꯣꯏꯔꯤꯕ ꯅꯤꯡꯊꯧ꯫ ꯃꯕꯨ ꯁꯅꯥ ꯌꯥꯊꯪ ꯁꯣꯏꯕꯤꯔꯦ, ꯆꯥꯎꯕ ꯂꯥꯏꯕꯛ ꯌꯦꯡꯕꯤꯔꯨꯔꯦꯗꯅ, ꯅꯤꯡꯊꯧꯗꯨꯒꯤ ꯄꯤꯕꯤ ꯗꯥꯏ ꯂꯧꯔꯒ ꯆꯥꯎꯕ ꯇꯪꯅꯕꯨ ꯀꯨꯝꯊꯔꯛꯂꯦ꯫ ꯊꯣꯡꯂꯦꯟꯃ ꯂꯩꯔꯝꯃꯤ, ꯊꯣꯡꯂꯦꯟ ꯃꯌꯨꯝꯗ ꯂꯥꯛꯑꯒ, "ꯏꯇꯥꯎ, ꯀꯝꯗꯧꯔꯦ ꯆꯥꯎꯕ?" "ꯆꯥꯎꯕꯅꯤ ꯏꯇꯥꯎ, ꯌꯥꯗꯤ ꯌꯥꯗꯧꯔꯦ, ꯑꯗꯨ ꯂꯝꯕꯦꯜ ꯑꯁꯤ ꯍꯥꯏꯗꯧꯔꯤ꯫ ꯀ꯭ꯋꯥꯛꯇꯥ ꯂꯝꯖꯦꯜ ꯍꯥꯏꯕꯁꯤ ꯑꯩꯅ ꯗꯥꯏ ꯄꯨꯔꯛꯂꯦ, ꯑꯩꯅ ꯍꯥꯏꯕ ꯇꯥꯔꯦ꯫ ꯑꯩ ꯄꯥꯎ ꯑꯁꯤ ꯀꯨꯞꯅ ꯇꯝꯃꯝꯃꯔꯣꯏ, ꯍꯣꯔꯦꯟ ꯀꯣꯟꯅ ꯁꯥꯟꯅꯔꯁꯤ, ꯍꯌꯦꯡ ꯀꯣꯟꯅ ꯁꯥꯟꯅꯔꯁꯤ꯫ ꯑꯩ ꯀ꯭ꯋꯥꯛꯇꯥ ꯂꯝꯕꯦꯜ ꯍꯥꯏꯕ ꯆꯠꯄ ꯇꯥꯔꯤ" ꯍꯥꯏꯔꯝꯃꯒ ꯏꯕꯨꯡꯉꯣ ꯁꯣꯝꯗ ꯆꯥꯎꯕ ꯃꯌꯨꯝꯗ ꯍꯜꯂꯛꯂꯒ ꯀꯦꯒꯦꯟ ꯅꯣꯡꯊꯣꯟ ꯁꯟꯙ꯭ꯌꯥꯒꯤ ꯃꯪꯁꯨ ꯇꯧꯔꯒ ꯂꯩꯕꯗꯨ ꯏꯕꯨꯡꯉꯣ꯫ ꯃꯅꯥꯏ ꯅꯤꯄꯥ 60꯫ ꯆꯥꯎꯕ ꯁꯒꯣꯜꯁꯦꯟꯗꯒꯤ ꯁꯒꯣꯜ 60 ꯆꯤꯡꯊꯣꯛꯏ꯫ ꯊꯥꯡꯂꯦꯟ ꯑꯊꯧꯕꯗꯣ ꯇꯥꯡꯏ꯫ ꯃꯔꯥꯏ 60ꯗ ꯊꯥꯡꯂꯦꯟ ꯑꯃꯃꯝ ꯄꯤ, ꯂꯥꯡꯒꯣꯏ ꯁꯒꯣꯜ ꯑꯃꯃꯝ ꯇꯣꯡꯉꯨ ꯄꯤꯗꯣ꯫ ꯃꯩꯔꯥ ꯑꯃꯃꯝ ꯄꯤ꯫ ꯁꯒꯣꯜ ꯑꯗꯨꯒꯤ ꯃꯊꯥꯗ ꯈꯥꯎ ꯌꯥꯜꯂꯒ ꯆꯦꯡꯄꯥꯛꯀ ꯆꯤꯅꯤꯒ ꯍꯥꯞꯄꯦ꯫ ꯇꯥꯔꯤꯕꯔꯥ ꯇꯌꯨꯡꯈꯣꯏ, ꯑꯩ ꯌꯥꯎꯗꯣꯔꯤꯕꯅꯦ꯫ ꯆꯠꯁꯤ꯫ ꯀ꯭ꯋꯥꯛꯇꯥꯒꯤ ꯂꯝꯕꯦꯜ ꯍꯥꯏꯗꯣꯔꯤ꯫ ꯅꯣꯡꯉꯥꯜꯂꯤꯉꯩꯗ ꯂꯣꯏꯗꯣꯔꯤꯅꯦ ꯑꯍꯤꯡꯗ꯫ ꯅꯣꯏ ꯇꯨꯝꯅꯤꯡ ꯍꯤꯡꯕ ꯅꯪꯀꯣ, ꯇꯨꯝꯅꯤꯡ ꯍꯤꯡꯅ ꯉꯝꯒꯅꯤ꯫ ꯊꯥꯡꯅ ꯄꯥꯏꯔꯣ꯫ ꯆꯥꯅ ꯊꯛꯅꯕꯗꯤ ꯂꯥꯝꯃꯕ ꯀꯥꯟꯗꯅꯦ꯫ ꯁꯒꯣꯜ ꯃꯊꯥꯗ ꯈꯥꯎꯖꯥꯎ ꯌꯥꯜꯂꯤꯕ ꯆꯦꯡꯄꯥꯛ ꯆꯤꯅꯤ ꯌꯥꯎꯅꯤ ꯂꯥꯝ ꯂꯥꯝꯅ ꯆꯥꯔꯣ꯫ ꯊꯥꯡꯂꯦꯟ 60 ꯄꯤꯕꯤꯔꯦ, ꯑꯃꯃꯝ ꯄꯥꯏꯍꯜꯂꯦ꯫ ꯁꯒꯣꯜ 60 ꯄꯤꯔꯦ, ꯑꯃꯃꯝ ꯇꯣꯡꯍꯜꯂꯦ꯫ ꯁꯤꯅꯧ ꯆꯥꯎꯕ ꯅꯨꯡꯁꯤꯈ꯭ꯔꯦꯗ꯫ ꯈꯝꯕꯕꯨꯁꯨ ꯅꯨꯡꯁꯤꯕꯅꯦ ꯃꯕꯨ꯫ ꯆꯥꯂꯨꯛ ꯑꯃꯗꯨꯗ ꯆꯥꯃꯤꯟꯅꯕ, ꯐꯝꯐꯝ ꯑꯃꯗꯨꯗ ꯐꯝꯃꯤꯟꯅꯔꯒ ꯇꯣꯡꯖꯩ ꯑꯃꯗ ꯆꯨꯞꯇ ꯊꯛꯃꯤꯟꯅꯔꯛꯄ, ꯃꯔꯨꯞ ꯄꯨꯔꯦꯟꯕꯒꯤ ꯅꯨꯡꯁꯤꯔꯨꯕꯒꯤ ꯃꯔꯝꯁꯨ ꯌꯥꯎꯅ ꯈꯝꯕꯒꯤꯗꯃꯛꯅꯤ ꯑꯍꯤꯡ ꯇꯨꯝꯃꯣꯏꯗꯧꯔꯤ ꯑꯅꯤꯁꯨꯕ ꯅꯤꯡꯊꯧꯒꯨꯝꯕ ꯆꯥꯎꯕ꯫ ꯃꯅꯥꯏ 60ꯒ ꯂꯣꯏ ꯅꯨꯃꯤꯠ ꯍꯦꯛ ꯇꯥꯕꯗꯒꯤ ꯃꯣꯏꯔꯥꯡ ꯈꯨꯟꯗꯣꯜ ꯃꯈꯥ ꯊꯪꯕꯁꯤꯗꯒꯤ ꯀ꯭ꯋꯥꯛꯇꯥ ꯌꯧꯅꯕ ꯂꯝꯕꯦꯟꯁꯤ ꯅꯤꯄꯥ 60ꯒ ꯁꯤꯅꯧ ꯆꯥꯎꯕꯅ ꯁꯔꯗꯥꯔ ꯑꯣꯏꯔꯒ ꯃꯌꯥꯝ ꯑꯁꯤꯅ ꯆꯥꯕ ꯊꯛꯄ ꯀꯥꯎꯗ ꯍꯥꯏꯗꯣꯔꯛꯄ ꯂꯝꯕꯦꯟ ꯑꯁꯤ ꯇꯨꯝꯅꯧ ꯃꯌꯥꯝꯁꯦ ꯐꯔ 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 ꯍꯥꯏꯈꯤ꯫ ꯃꯁꯤꯃ ꯅꯅꯥꯏ ꯊꯝꯖꯔꯒꯦ, ꯍꯥꯏꯈꯤ ꯍꯥꯏꯗ ꯁꯨꯝ ꯇꯣꯛꯆꯔꯒꯦ꯫ ꯍꯣꯔꯦꯟ ꯃꯈꯥꯗ ꯑꯃꯨꯛ ꯁꯝꯖꯔꯒꯦ꯫ ꯑꯁꯣꯝꯗꯅ ꯈꯝꯕꯒꯤ ꯌꯨꯝꯗ ꯃꯁꯨꯝ ꯇꯧꯔꯤꯕꯅꯤ꯫ ꯑꯁꯣꯝꯗꯗꯤ ꯑꯉꯣꯝꯗꯗꯤ ꯀꯝꯗꯧꯔꯤ? ꯑꯉꯣꯝ ꯋꯥꯁꯤ ꯄꯜꯂꯦ ꯄꯟꯗꯦꯗꯅ ꯑꯩꯅ ꯑꯉꯣꯝꯗꯣ ꯑꯗꯨꯗ ꯅꯣꯡꯕꯥꯜ ꯑꯗꯨꯅ ꯈꯜꯂꯤ꯫ ꯃꯥꯒꯨꯝꯕꯅ ꯂꯝꯖꯦꯜ ꯇꯥꯟꯅꯕ ꯌꯥꯝ ꯍꯦꯟꯕ ꯍꯧꯅꯕ꯭ꯔꯥ? ꯃꯥꯅ ꯍꯦꯟꯕ ꯍꯧꯅꯕ꯭ꯔꯥ ꯍꯥꯏꯕꯁꯤ ꯈꯜꯂꯨꯗꯦ꯫ ꯑꯩꯅ ꯃꯩ ꯌꯦꯡꯒꯅꯤ꯫ ꯁꯤꯗ ꯃꯥꯗꯤ ꯅꯥꯄꯜ ꯆꯥꯎꯕꯅꯤ꯫ ꯅꯣꯡꯕꯥ ꯃꯄꯥ ꯈꯗ꯭ꯔꯥꯛꯄꯅ ꯅꯣꯡꯕꯥꯟ ꯌꯦꯡꯉꯒ ꯀꯔꯤ ꯍꯥꯏ? ꯏꯄꯥ ꯏꯕꯨꯡ ꯌꯥꯝꯕ, ꯏꯄꯥ ꯏꯕꯨꯡꯉꯣ, ꯃꯨꯛꯅꯥ ꯁꯥꯟꯅꯩ ꯈꯝꯕꯅ ꯊꯥꯈ꯭ꯔꯦ꯫ ꯕꯨꯡꯉꯣ, ꯀꯥꯡꯖꯩ ꯁꯥꯟꯅꯩ ꯈꯝꯕꯅ ꯄꯥꯟꯗꯝ ꯊꯣꯏꯈ꯭ꯔꯦ꯫ ꯍꯟꯗꯛꯀꯤ ꯂꯝꯖꯦꯜ ꯑꯁꯤꯗ ꯅꯣꯡꯕꯥ ꯈꯝꯕꯅ ꯂꯝꯖꯦꯜ ꯊꯣꯏꯕ ꯊꯣꯛꯑꯕꯗꯤ ꯅꯪ ꯄꯨꯃꯥꯡ ꯃꯥꯡꯉꯦ ꯃꯄꯣꯛꯁꯦ ꯌꯥꯔꯕꯗꯤ ꯍꯟꯗꯛꯀꯤ ꯂꯝꯖꯦꯜ ꯑꯁꯤꯗ ꯅꯣꯡꯌꯥꯟ ꯂꯝꯖꯥ ꯃꯥꯕꯨ ꯊꯣꯏꯅꯕ ꯂꯥꯡꯉꯨꯀꯣ ꯈꯣꯡꯌꯥꯟꯕ꯫ ꯄꯥꯎ ꯍꯥꯏꯒꯦ, ꯁꯦꯟꯒ ꯄꯣꯛꯃꯤꯟꯅꯕ ꯅꯠꯇꯦ꯫ ꯄꯩꯁꯥ ꯇꯤꯡꯖꯁꯅꯨ꯫ ꯌꯥꯔꯕꯗꯤꯅꯦ, ꯍꯟꯗꯛꯀꯤ ꯂꯝꯖꯦꯟꯁꯤꯗ ꯈꯝꯕꯗꯣ ꯀꯥꯡꯈꯨꯜ ꯍꯦꯛ ꯃꯨꯊꯠꯂꯁꯤ꯫ ꯁꯤꯅꯤꯁꯦ꯫ ꯄꯩꯁꯥ ꯄꯨꯏꯗꯅ ꯃꯤ ꯈꯣꯝꯃꯣ ꯍꯥꯠꯇꯣꯛꯑꯣ ꯍꯥꯏꯔꯤꯕ ꯃꯥꯏꯗꯣ꯫ ꯑꯗꯨꯅ ꯄꯣꯛꯄ ꯃꯆꯥꯅꯕꯨꯗꯤ ꯀꯗꯥꯏ ꯐꯗꯒꯦ? ꯍꯥ? ꯆꯨꯝꯄꯔꯤꯗꯕꯨ ꯑꯩꯕꯨ ꯀꯐꯣꯏ ꯄꯥꯟꯕ ꯍꯧꯅꯗꯦꯕ꯫ ꯃꯄꯥ ꯄꯨꯛꯆꯦꯜ ꯐꯠꯇꯗꯨꯅ ꯄꯣꯛꯄꯗ ꯅꯣꯡꯕꯥꯟꯗ ꯄꯨꯛꯆꯦꯜ ꯐꯠꯇ꯭ꯔꯤꯕꯁꯤ꯫ ꯅꯪ ꯂꯥꯏꯕꯛ ꯌꯦꯡꯗꯅ ꯈꯝꯕꯕꯨ ꯂꯝꯖꯦꯟ ꯊꯣꯏꯅꯕ ꯅꯊ꯭ꯋꯥꯏ ꯌꯥꯎꯅ ꯍꯣꯠꯅꯧꯀꯣ ꯑꯩꯕꯣ, ꯁꯤꯐꯥꯎ ꯍꯥꯏꯕ ꯌꯥꯏꯗꯅ꯫ ꯑꯗ ꯃꯤꯕꯨ ꯍꯥꯠꯇꯣꯛꯑꯣ ꯍꯥꯏꯕ ꯁꯤꯕꯨ ꯍꯧꯅꯕ꯭ꯔꯣ ꯑꯍꯜ ꯑꯣꯏꯕ ꯃꯥꯅ? ꯑꯗꯨ ꯊꯧꯖꯤ꯫ ꯑꯗꯨꯅ ꯄꯣꯛꯄ ꯃꯆꯥ ꯃꯄꯥꯗꯨꯅ ꯍꯥꯏꯔꯛꯄ ꯌꯥꯊꯪ ꯑꯗꯨ ꯈꯥꯈ꯭ꯔꯕ ꯌꯦꯅꯈꯠ ꯃꯍꯤ ꯑꯗꯨ ꯑꯣꯏꯔꯦ꯫ ꯅꯣꯡꯕꯥꯜ ꯑꯗꯨꯅ ꯃꯕꯨꯛ ꯐꯠꯇ꯭ꯔꯤꯗꯨꯅ ꯑꯃꯨꯛ ꯚꯨꯒꯇꯤ ꯃꯅꯥ ꯑꯐꯨꯠꯄ ꯈꯥꯕꯒꯤ ꯖꯥꯠꯇ ꯍꯪꯌꯥꯏ ꯂꯩꯈꯤꯗ꯭ꯔꯕ꯫ ꯑꯗꯨꯒ ꯕꯨꯡꯉꯣ, ꯅꯣꯡꯃꯥꯡꯒꯤ ꯃꯃꯥ ꯈꯨꯔꯥꯏ ꯂꯩꯃꯅ ꯅꯣꯡꯃꯥꯡꯈꯥ ꯑꯔꯤꯕ ꯃꯅꯥ ꯐꯨꯠꯄꯒꯤ ꯃꯍꯤ, ꯃꯍꯤ ꯑꯍꯨꯝ ꯈꯥꯔ ꯈꯥꯔꯕꯗꯣ, ꯃꯗꯨ ꯇꯤꯟꯕꯗꯗꯤ ꯆꯨꯝꯅ ꯈꯥꯕ ꯑꯣꯏꯅ ꯇꯧꯗ꯭ꯔꯕ ꯄꯣꯏꯖꯟ ꯂꯣꯜꯂꯦ꯫ ꯃꯤ ꯁꯤꯗꯣꯔꯤ꯫ ꯑꯗꯨꯒꯨꯝꯕ ꯄꯨꯛꯆꯦꯜ ꯐꯠꯇꯕ ꯈꯥꯔꯕꯗꯣ ꯃꯆꯥꯅꯤꯄꯥꯗ ꯊꯧꯖꯤꯜꯂꯦ, ꯃꯤꯆꯪ ꯈꯣꯝꯃꯨ ꯍꯥꯏꯗꯅ꯫ ꯃꯗꯨ ꯇꯥꯕꯗ ꯅꯣꯡꯕꯥꯟꯗꯣ ꯀꯛꯆꯤꯡ ꯌꯣꯡ ꯈꯂꯣꯡ ꯁꯥꯕ ꯊꯥꯡꯂꯦꯟ, ꯏꯁꯃꯥꯔꯠ ꯊꯥꯡꯂꯦꯟ ꯄꯨꯝꯌꯩ ꯊꯥꯡ ꯑꯗꯨꯒꯨꯝꯕ ꯅꯣꯡꯕꯥꯜ ꯊꯧꯕ꯫ ꯐꯠꯇꯕꯩ ꯊꯕꯛꯇꯗꯤ ꯃꯥ ꯍꯔꯥꯎꯈ꯭ꯔꯕ, ꯌꯥꯈ꯭ꯔꯕ꯫ ꯑꯗꯨ ꯊꯥꯡ ꯂꯩꯔ ꯊꯧꯕ꯫ ꯑꯐꯕꯩ ꯊꯕꯛꯇꯔꯥ? ꯑꯦ, ꯀꯔꯤꯝꯇ ꯃꯥꯏ ꯃꯕꯨꯛꯇ ꯂꯩꯇꯦ꯫ ꯃꯄꯥꯅ ꯁꯦꯟ ꯄꯨꯗꯨꯅ ꯃꯤꯆꯪ ꯈꯣꯝꯃꯨ, ꯈꯝꯕ ꯍꯥꯠꯇꯣꯛꯎ ꯍꯥꯏꯕ ꯋꯥꯁꯤ ꯇꯥꯕꯗ, ꯈꯨꯌꯥꯗ ꯂꯩꯕꯅ ꯁꯦꯝꯐꯨꯅꯤ, ꯂꯨꯈꯨꯝꯗ ꯐꯨꯝꯕ ꯁꯦꯝꯐꯨꯅꯤ, ꯃꯥꯡꯁꯣꯛꯇ ꯐꯨꯝꯕꯅ ꯁꯦꯝꯐꯨ, ꯁꯦꯝꯐꯨ ꯀꯌꯥ ꯀꯌꯥ ꯐꯨꯝꯗꯅ ꯃꯕꯨꯡ ꯈꯥꯎꯗ ꯁꯦꯟꯗꯣ ꯍꯥꯜꯂꯦ꯫ ꯇꯝꯃꯤ ꯅꯤꯄꯥ ꯇꯔꯥꯗꯨꯅ ꯈꯥꯎꯗ ꯍꯥꯜꯂꯤꯕ ꯁꯦꯟꯗꯨ ꯋꯥꯀꯣꯛ ꯑꯃꯨꯕꯗ ꯂꯣꯟꯁꯤꯜꯂꯦ꯫ ꯈꯥꯎꯗ ꯁꯦꯟꯗꯣ ꯍꯥꯜꯂꯗꯅ ꯑꯍꯤꯡ ꯇꯥꯡ ꯊꯦꯡꯂꯕ ꯀꯥꯟꯗ ꯆꯥꯎꯕꯒꯤꯗꯤ ꯏꯕꯨꯡꯉꯣ ꯀꯦꯀꯦ ꯃꯣꯏꯔꯥꯡ ꯆꯥꯎꯈ꯭ꯔꯦꯗ꯫ ꯈꯨꯊꯛ ꯈꯨꯡꯒꯥꯒꯤ ꯄꯥꯅꯥꯗꯣ, ꯄꯥꯅꯥꯗꯤ ꯅꯤꯗꯤꯅ ꯑꯅꯤꯅꯤ, ꯂꯩꯀꯥꯏꯗꯤ ꯅꯤꯗꯤꯅ ꯅꯤꯄꯥꯟ꯫ ꯆꯥꯎꯈ꯭ꯔꯕ ꯃꯣꯏꯔꯥꯡꯁꯤ ꯀꯣꯏꯅ ꯆꯠꯂꯒ ꯅꯣꯡꯕꯥꯅ ꯃꯤꯆꯪꯕꯨ ꯊꯤꯔꯕ꯫ ꯑꯍꯤꯡ ꯑꯁꯤꯗ ꯃꯥ ꯊꯤꯔꯛꯄꯁꯤ ꯀꯅꯥ ꯍꯥꯟꯅ ꯊꯤꯔꯤ? ꯂꯩꯀꯥꯏꯔꯛꯄ ꯍꯥꯟꯅ ꯊꯤꯔꯤ꯫ ꯂꯩꯀꯥꯏꯔꯛꯄ ꯃꯔꯤꯅꯤꯁꯦ꯫ ꯄꯥꯅꯥ ꯑꯅꯤꯁꯤꯒꯤ ꯑꯅꯤ ꯑꯅꯤ꯫ ꯄꯥꯅꯥ ꯑꯅꯤꯒꯤ ꯂꯩꯀꯥꯏꯔꯛꯄ ꯃꯔꯤꯒꯤ ꯌꯨꯝꯗ ꯍꯥꯟꯅ ꯆꯪꯉꯤ ꯅꯣꯡꯕꯥꯟ꯫ ꯌꯥꯝꯕ ꯏꯕꯨꯡꯉꯣ ꯂꯩꯀꯥꯏꯔꯛꯄ ꯍꯧꯗꯣꯛꯎꯔꯦ꯫ ꯀꯅꯥꯅꯣ? ꯑꯩ ꯅꯣꯡꯕꯥꯟꯅꯤ, ꯊꯣꯡ ꯑꯝꯇ ꯍꯥꯡꯗꯣꯛꯎ꯫ ꯏꯌꯥ, ꯀꯣꯡꯌꯥꯝꯕ, ꯀꯩꯅꯣ ꯅꯪ ꯂꯥꯛꯀꯦ? ꯊꯣꯡ ꯍꯥꯡꯗꯣꯛꯏ, ꯆꯪꯉꯤ꯫ ꯉꯥꯅꯥꯏ ꯂꯥꯛꯇꯦ, ꯑꯇꯩ ꯅꯠꯇꯦ꯫ ꯍꯌꯦꯡ ꯏꯔꯝꯖꯦꯜꯁꯦ ꯑꯩꯒꯤ ꯃꯤꯆꯪ ꯈꯔ ꯑꯣꯏꯕꯤꯌꯨ꯫ ꯀꯝꯗꯧꯅ? ꯑꯩꯅ ꯍꯦꯛ ꯇꯧꯅꯤꯡꯕ ꯇꯧꯕꯗ ꯏꯌꯥꯝꯕꯁꯤꯡꯅ ꯎꯅ ꯎꯅ ꯎꯁꯤꯟꯅꯗꯕ ꯁꯥꯕꯤꯕ꯫ ꯃꯁꯤ ꯃꯈꯩ ꯇꯧꯕꯤꯌꯨꯅꯦ꯫ ꯑꯗ ꯁꯦꯟꯗꯤꯅꯦ, ꯃꯁꯤꯡ ꯀꯛꯇꯅ ꯄꯤꯖꯔꯝꯒꯦ ꯍꯥꯏꯗꯅ ꯑꯁꯨꯛ ꯆꯥꯎꯕ ꯂꯨꯞ ꯑꯃ ꯄꯨꯔꯤ꯫ ꯀꯥꯟꯗꯨꯒꯤ ꯁꯦꯟꯗꯣ ꯂꯨꯄꯥ ꯃꯌꯦꯛꯀꯨꯝꯕ, ꯃꯈꯥꯏꯒꯨꯝꯕ, ꯁꯤꯀꯤ ꯑꯅꯥ ꯅꯠꯇꯦ, ꯁꯦꯟ ꯃꯈꯥꯏ꯫ ꯃꯗꯨ ꯉꯁꯥꯏ ꯉꯥꯕꯣꯡ ꯈꯥꯎꯗ ꯍꯥꯜꯂꯤꯗꯣ, ꯃꯣꯟꯗꯨꯝꯗꯣ ꯁꯥ ꯍꯦꯛ ꯀꯣꯝꯍꯟꯕꯗ ꯖꯣꯔꯣ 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 ꯇꯥꯏ, ꯂꯨꯛ ꯃꯆꯥꯗꯤ ꯌꯥꯏꯌꯦ꯫ ꯂꯨꯛ ꯑꯗꯨ ꯌꯥꯔꯒ ꯂꯨꯛ ꯑꯗꯨ ꯊꯜꯂꯅꯤ ꯀꯥꯟꯗꯨꯗ ꯉꯁꯥꯏ ꯈꯥꯎꯗꯣ ꯄꯥꯏꯔ ꯐꯥꯖꯤꯜꯂꯤ꯫ ꯑꯗꯨꯅ ꯂꯨꯛ ꯑꯗꯨ ꯁ꯭ꯋꯥ ꯍꯦꯛ ꯍꯦꯛꯄ ꯑꯃ ꯂꯩꯀꯥꯏꯔꯛꯄꯗ ꯍꯩꯔꯤ꯫ ꯂꯩꯀꯥꯏꯔꯛꯄ ꯃꯔꯤꯒꯤ ꯌꯨꯝ ꯆꯪꯗꯅ ꯂꯨꯛ ꯑꯈꯦꯞꯄ ꯑꯃꯃꯝ ꯁꯦꯟꯗꯣ ꯊꯨꯡꯉꯤ꯫ ꯃꯣꯏ ꯃꯔꯤꯗꯨꯃ ꯅꯪ ꯍꯦꯛ ꯍꯥꯏꯔꯤꯉꯩ ꯑꯩꯈꯣꯏ ꯌꯥꯔꯅꯤ, ꯑꯗꯨ ꯌꯥꯍꯧꯔꯦ꯫ ꯁꯦꯟ ꯑꯃ ꯃꯥꯏ ꯇꯥꯕ꯫ ꯅꯣꯡꯕꯥ ꯅꯣꯛꯑ ꯅꯣꯛꯑꯗꯅ ꯍꯟꯗꯣꯔꯛꯑꯦ꯫ ꯍꯌꯦꯡ ꯆꯦꯟꯃꯤꯟꯅꯒꯗꯕ ꯂꯝꯖꯦꯜꯂꯣꯏꯁꯦ 15ꯅꯤ꯫ 15ꯁꯤ ꯃꯌꯨꯝ ꯆꯪꯉꯒꯦ ꯍꯥꯏꯗꯅ ꯂꯝꯖꯦꯜꯂꯣꯏ 15ꯒꯤ ꯃꯌꯨꯝꯗ ꯑꯍꯤꯡ ꯊꯦꯡꯉꯕ ꯀꯥꯟꯗ ꯆꯪꯉꯒ ꯅꯣꯡꯕꯥ, ꯑꯩ ꯏꯕꯨꯡꯉꯣ, ꯅꯣꯡꯕꯥꯅ ꯃꯗꯨꯗ ꯍꯧꯗꯣꯛ ꯍꯧꯗꯣꯛ ꯁꯦꯜ ꯑꯁꯤ ꯂꯩꯀꯥꯏꯔꯛꯄꯗ ꯄꯤꯔꯝꯕꯒꯨꯝꯅ ꯃꯈꯣꯏꯁꯨ ꯂꯨꯛ ꯑꯈꯦꯞꯄ ꯑꯃꯃꯝ ꯂꯣꯏꯅ ꯄꯤ꯫ ꯍꯌꯦꯡ ꯌꯥꯅ ꯇꯧꯅꯤꯡꯕ ꯇꯧꯕꯗ ꯑꯩ ꯃꯤꯆꯪ ꯆꯪꯉꯨ ꯈꯝꯕ ꯂꯣꯏꯁꯤꯟꯁꯤ꯫ ꯌꯥꯔꯦ, ꯌꯥꯔꯦ ꯍꯥꯏꯗꯤ ꯁꯦꯜ ꯑꯗꯨꯅ ꯃꯃꯥꯏꯗ ꯆꯥꯏꯁꯤꯟꯕꯗ ꯃꯤ ꯃꯥꯡꯕ ꯀꯤꯈꯤꯗꯦ ꯀꯥꯡꯕꯨꯗꯣ꯫ ꯁꯤꯃꯃꯨꯛ ꯋꯥꯁꯠꯄ ꯂꯣꯏꯔꯦ꯫ ꯁꯦꯟꯗꯤ ꯈꯥꯏꯗꯣꯛꯇ ꯃꯁꯦ꯫ ꯅꯣꯡꯕꯥꯅ ꯁꯦꯟ ꯃꯈꯥ ꯄꯨꯁꯤꯟꯗꯧꯔꯦ꯫ ꯃꯁꯤ ꯀꯅꯥ ꯀꯅꯥ ꯂꯩ? ꯀꯣꯏꯅ ꯆꯠꯂꯒ ꯃꯤ ꯍꯥꯠꯄ ꯃꯤ ꯊꯤꯔꯒꯦ ꯍꯥꯏꯗꯅ, ꯀꯅꯥꯅ ꯃꯤ ꯍꯥꯠꯄ ꯉꯝꯃꯤ? ꯀꯅꯥꯅ ꯅꯤꯡꯖꯦꯜ ꯈꯥꯕ ꯂꯩ? ꯃꯤꯅꯨꯡꯁꯤ ꯈꯪꯗꯕ ꯀꯅꯥꯅꯣ ꯍꯪꯗꯅ ꯂꯩꯀꯥꯏ ꯅꯤꯄꯥꯗꯨ ꯀꯣꯏꯅ ꯆꯠꯂꯦꯔꯒ ꯀꯦꯒꯦ ꯅꯣꯡꯕꯥꯜ ꯀꯣꯌꯥꯟꯕꯅ ꯍꯤꯡꯗ ꯃꯥꯒꯤ ꯃꯤꯆꯪ ꯈꯣꯝꯂꯛꯄꯕꯨ ꯅꯤꯄꯥ 30 ꯐꯥꯏ꯫ ꯍꯌꯦꯡ ꯑꯁꯤꯗ ꯑꯩ ꯈꯝꯕꯒ ꯂꯝꯖꯦꯟ ꯆꯦꯟꯃꯤꯟꯅꯗꯧꯔꯤ꯫ ꯅꯣꯏ 30ꯗꯤ ꯁꯦꯟꯗꯤ ꯑꯩꯅ ꯄꯤꯔꯤꯕ ꯑꯁꯤꯒꯤ ꯂꯨ ꯑꯈꯦꯞꯄꯁꯤꯅ ꯃꯇꯤꯛ ꯆꯥꯗꯦ꯫ ꯈꯝꯕꯒ ꯌꯥꯛꯀ ꯆꯦꯟꯃꯤꯟꯅꯔꯛꯄ ꯀꯥꯟꯗ ꯅꯈꯣꯏꯅꯅꯦ, ꯂꯝꯈꯥꯡꯗ ꯀꯥꯡꯍꯨ ꯑꯃꯃꯝ ꯄꯥꯏ, ꯁꯒꯣꯜ ꯑꯃꯃꯝ ꯇꯣꯡꯉꯒ ꯉꯥꯏꯕꯤꯔꯝꯕ ꯇꯥꯟꯖꯥꯗꯨꯗ ꯃꯥꯅ ꯃꯀꯣꯛꯇꯣ ꯊꯣꯛ ꯌꯩꯈꯥꯏꯗ ꯈꯝꯕ ꯍꯥꯠꯇꯣꯛꯄ꯫ ꯃꯥ ꯍꯥꯠꯄ ꯀꯥꯟꯗ ꯏꯅꯥꯃ ꯌꯥꯜꯍꯜꯂꯣꯏ ꯅꯈꯣꯏꯗ꯫ ꯑꯩꯅ ꯂꯣꯏꯅ ꯀꯟꯅꯅꯕ ꯍꯣꯠꯅꯖꯅꯤ꯫ ꯃꯗꯨ ꯇꯥꯕꯗ, "ꯉꯥꯏꯈꯣ, ꯄꯨꯡꯌꯥꯝꯕ, ꯃꯥ ꯍꯥꯠꯄꯕꯨꯗꯤ ꯀꯩꯁꯨ ꯂꯩꯇꯦ, ꯍꯥꯠꯀꯦ ꯀꯣ꯫ ꯊꯣꯡꯂꯦꯟꯒꯤ ꯂꯥꯟ ꯂꯥꯛꯀꯅꯤꯅꯦ꯫" "ꯑꯦ, ꯊꯣꯡꯂꯦꯟꯗꯨꯗꯤ ꯀꯩꯗꯧꯅꯤ? ꯅꯣꯡꯕꯥꯟ ꯌꯥꯛꯇ ꯊꯣꯡꯂꯦꯟꯅ ꯀꯩꯁꯨ ꯇꯧ ꯌꯥꯔꯣꯏ꯫ ꯀꯔꯤꯝꯇ ꯌꯥꯕꯤꯔꯣꯏ" ꯍꯥꯏꯗꯅ ꯁꯦꯜ ꯑꯁꯦ ꯃꯤ ꯍꯥꯠꯀꯅꯤ ꯍꯥꯏꯗꯅ 30 ꯑꯃꯒ ꯅꯦꯛꯑꯦ꯫ ꯌꯥꯍꯧꯔꯦ꯫ ꯁꯦꯟ ꯄꯤꯔꯝꯃꯦ꯫ ꯁꯤꯀꯤ ꯑꯃ ꯂꯦꯝꯗ꯭ꯔꯦ꯫ ꯍꯜꯂꯛꯑꯦ꯫ ꯃꯌꯨꯝ ꯌꯧꯔꯦ꯫ ꯃꯤ ꯃꯥꯡꯅꯅꯕ ꯁꯤꯟꯕ ꯂꯣꯏꯔꯒ ꯐꯠꯇꯕ ꯍꯥꯏꯕ ꯃꯤꯁꯤꯡꯗꯤꯅꯦ, ꯐꯅꯕ ꯁꯤꯜꯂꯒ ꯍꯨꯃꯥꯡ ꯀꯥꯏ, ꯐꯠꯇꯅꯕ ꯁꯤꯟꯕ ꯂꯣꯏꯔꯒ ꯍꯔꯥꯎꯕ ꯑꯃ ꯄꯣꯛꯏ꯫ ꯃꯗꯨꯅ ꯃꯌꯨꯝ ꯌꯧꯔꯒ ꯆꯥꯛꯁꯨ ꯑꯃꯨꯛꯇꯪ ꯆꯥꯕ ꯃꯍꯥꯎ ꯈꯪꯉꯦ꯫ ꯈꯪꯕ? ꯌꯥꯝ ꯍꯥꯎ ꯆꯥꯏ꯫ ꯑꯗꯨꯗꯒꯤ ꯇꯨꯝꯃꯒꯦ ꯍꯥꯏꯗꯅ ꯅꯣꯡꯌꯥꯏ ꯃꯇꯨꯡꯒꯤ ꯑꯗꯨꯋꯥꯏꯗ ꯇꯨꯝꯊꯈꯤꯕ ꯀꯥꯟꯗꯗꯤ ꯍꯤꯞ ꯌꯥꯗ꯭ꯔꯦꯅꯦ꯫ ꯀꯔꯤꯅ? ꯁꯦꯜ ꯑꯁꯤꯅꯅꯦ ꯌꯥꯝꯅ ꯃꯆꯠꯈ꯭ꯔꯕ ꯃꯤꯗꯣ꯫ ꯃꯗꯨꯗꯤ ꯑꯍꯤꯡ ꯇꯨꯝꯕ ꯆꯥꯕ ꯌꯥꯄꯣꯟꯇꯦ, ꯍꯨꯃꯥꯡ ꯀꯥꯡꯉꯤ꯫ ꯅꯣꯡꯃ ꯍꯤꯞꯊꯔꯨꯔꯒ ꯈꯪꯕꯤ ꯈꯪꯕꯤ ꯈꯪꯕꯤ꯫ ꯀꯔꯤꯅꯣ ꯃꯗꯨꯗꯤ? ꯃꯥꯅ ꯁꯦꯟ ꯃꯌꯥꯝꯗꯨꯕꯨ ꯑꯩꯅꯗꯤ ꯄꯤꯊꯣꯛꯎꯔꯦꯀꯣ, ꯌꯨꯝꯗ ꯁꯦꯟꯁꯨ ꯈꯥꯛꯍꯧꯗ꯭ꯔꯦ꯫ ꯑꯩꯅ ꯍꯥꯏꯖꯔꯝꯕꯗꯣ ꯍꯌꯦꯡ ꯇꯧꯕꯤꯒꯗ꯭ꯔꯥ ꯇꯧꯕꯤꯔꯣꯏꯗ꯭ꯔꯥ? ꯑꯗꯨ ꯃꯗꯨ ꯃꯥꯅ ꯍꯨꯃꯥꯡ ꯀꯥꯗ ꯇꯨꯝꯕ ꯌꯥꯗꯕꯗꯣ ꯀꯔꯤ ꯃꯥꯜꯂꯤ? ꯍꯧꯖꯤꯛꯉꯩꯗ ꯄ꯭ꯔꯃꯥꯟ ꯇꯧꯔꯒ, "ꯑꯩ ꯏꯕꯨꯡꯉꯣ, ꯏꯕꯨꯡꯉꯣ, ꯚꯣꯠꯀꯤ ꯃꯇꯥꯡꯗ ꯂꯦꯞꯀꯗꯧꯔꯤꯕ ꯀꯦꯟꯗꯤꯗꯦꯠ ꯑꯗꯨꯅ ꯁꯦꯟꯗꯤ ꯌꯦꯜꯂꯨꯔꯕ, ꯂꯧꯗꯤ ꯂꯧꯍꯧꯔꯕ, ꯑꯩꯒꯤꯗ ꯊꯥꯗꯕꯤꯗꯣꯔꯤꯕ꯭ꯔꯥ? ꯂꯧꯗꯤ ꯂꯧꯍꯧꯔꯦꯀꯣ, ꯊꯥꯗꯕꯤꯔꯣꯏꯗꯧꯔꯤꯕ꯭ꯔꯥ? ꯇꯧꯔꯤꯕ ꯖꯥꯠꯂꯒ ꯇꯨꯝꯕ ꯍꯤꯞꯄ ꯌꯥꯗꯅ ꯐꯨ ꯐꯨ ꯍꯧꯒꯠꯇꯨꯒ ꯅꯣꯡꯕꯥꯟ ꯑꯍꯤꯡꯗ ꯋꯥꯕꯒ ꯆꯞ ꯍꯦꯛ ꯃꯥꯟꯅꯩ꯫ ꯏꯕꯨꯡꯉꯣ, ꯃꯗꯨꯗꯩ ꯃꯥ ꯇꯨꯝꯗ꯭ꯔꯦ, ꯍꯧꯒꯠꯂꯦ꯫ ꯆꯠꯂꯒꯦ, ꯃꯣꯏꯁꯦ ꯐꯥꯖꯤꯜꯍꯧꯔꯒꯦ ꯍꯥꯏꯗꯅ꯫ ꯏꯕꯨꯡꯉꯣ, ꯃꯌꯨꯝꯗꯒꯤ ꯅꯣꯡꯕꯥꯟ ꯍꯧꯒꯠꯂꯦ꯫ ꯂꯣꯏꯔꯣꯏ, ꯂꯣꯏꯔꯣꯏ, ꯆꯠꯂꯛꯂꯤꯕ ꯃꯥꯅ ꯁꯦꯟ ꯄꯤꯔꯝꯕ ꯂꯩꯀꯥꯏ ꯌꯥꯝꯕ ꯃꯔꯤ ꯍꯧꯗꯣꯛꯑꯦ꯫ ꯏꯌꯥꯝꯕ ꯃꯔꯤ ꯑꯃ ꯍꯧꯒꯠꯂꯣ ꯍꯥꯏꯗꯅ ꯍꯧꯔꯨꯔꯦ꯫ ꯀꯩꯗꯧꯔꯦ ꯅꯣꯡꯕꯥꯟ? ꯅꯣꯡꯌꯥꯏ ꯃꯇꯥꯡꯁꯤꯗ ꯅꯪ ꯑꯩꯈꯣꯏ ꯍꯧꯗꯣꯔꯤꯗꯤ꯫ ꯆꯥꯛ ꯊꯣꯡꯉꯣ꯫ ꯍꯧꯖꯤꯛ ꯆꯥꯛ ꯊꯣꯡꯉ ꯀꯔꯝ ꯀꯥꯟ ꯆꯥꯔꯒ ꯂꯝꯖꯦꯟꯗꯤ ꯍꯌꯦꯡ ꯅꯣꯡꯉꯥꯜꯂꯒ ꯆꯦꯟꯒꯗꯕꯕꯣ? ꯀꯩꯅꯣ ꯅꯪ ꯉꯥꯡꯉꯤꯁꯤꯕꯣ? ꯏꯌꯥꯝꯕꯁꯤ, ꯃꯤꯅ ꯉꯝꯒꯦ ꯇꯥꯜꯂꯕꯗꯤ ꯑꯗꯨ ꯌꯥꯄꯣꯟꯇꯦ꯫ ꯍꯧꯖꯤꯛ ꯊꯣꯡꯉꯣ꯫ ꯆꯥꯔꯣ꯫ ꯀꯅꯥꯅ ꯈꯪꯅꯤ? ꯈꯝꯕꯗꯨ ꯑꯃꯨꯛ ꯂꯥꯛꯇꯅ ꯈꯨꯔꯨꯝꯃꯔꯒ ꯀꯞ ꯂꯥꯎ ꯇꯧꯔꯒ ꯅꯣꯏꯅ ꯑꯃꯨꯛ ꯊꯣꯛ ꯑꯣꯟꯈꯤꯗꯅ ꯈꯝꯕꯒꯤ ꯋꯥ ꯉꯥꯡꯈꯤꯕ ꯌꯥꯏ꯫ ꯑꯗꯨꯅ ꯑꯩ ꯊꯕꯛ ꯊꯥꯗꯣꯛꯄ ꯆꯤꯡꯅꯔꯦ꯫ ꯆꯥꯛ ꯊꯣꯡ꯫ ꯆꯥꯔꯣꯏ ꯁꯟꯈꯤꯗꯣꯔꯤ꯫ ꯆꯥꯕ ꯂꯣꯏꯔꯒ ꯑꯩꯈꯣꯏꯗ ꯆꯠꯂꯗꯧ꯫ ꯌꯨꯝꯗ ꯂꯩꯔꯣꯏꯗꯧ꯫ ꯀꯀꯥꯏꯗꯅ ꯁꯦꯜ ꯑꯁꯤꯕꯨ ꯂꯧꯔꯨꯔꯕꯗꯤ ꯁꯦꯟ ꯃꯄꯨꯗꯨꯅ ꯍꯥꯏꯔꯤ ꯃꯥꯒꯤ ꯁꯦꯟꯗꯣꯟꯕꯗꯣ ꯌꯥꯏꯗꯣ꯫ ꯑꯗꯨꯅ ꯏꯟꯕ ꯉꯝꯗꯕ꯫ ꯃꯔꯝ ꯑꯗꯨꯅ ꯁꯦꯟ ꯄꯨꯔꯨꯕꯕꯨ ꯁꯦꯟ ꯇꯣꯟꯕ, ꯁꯦꯟ ꯇꯣꯟꯕ ꯍꯥꯏꯔꯤꯁꯦ ꯊꯃꯣꯏ ꯍꯟꯊꯩ, ꯃꯤꯅ ꯍꯥꯏꯕ ꯏꯜꯂꯤ ꯍꯥꯏꯕꯒꯤꯗꯃꯛ ꯁꯦꯟ ꯇꯣꯟꯕ ꯍꯥꯏ꯫ ꯁꯦꯜ ꯂꯧꯔꯨꯔꯕꯅꯤꯅ ꯂꯩꯀꯥꯏ ꯂꯥꯛꯄꯁꯤꯡꯗꯣ ꯑꯍꯤꯡ ꯃꯇꯦꯛꯇ ꯆꯥꯛ ꯊꯣꯡꯉꯦ, ꯅꯣꯡꯕꯥꯟ ꯉꯥꯏꯍꯥꯛ ꯂꯩꯇꯦ ꯆꯪꯉ, "ꯂꯣꯏꯔꯕ꯭ꯔꯥ? ꯂꯣꯏꯔꯕ꯭ꯔꯥ? ꯂꯣꯏꯔꯕ꯭ꯔꯥ?" ꯍꯪꯉꯤ꯫ ꯃꯗꯨꯗ ꯅꯠꯇꯦ, ꯅꯣꯡꯕꯥꯟ ꯆꯠꯈꯤꯗ꯭ꯔꯦ꯫ ꯉꯁꯥꯏꯒꯤ ꯁꯦꯜ ꯂꯧꯍꯧꯕ ꯀꯥꯡꯕꯨꯗꯣ 15ꯗꯣ ꯃꯌꯨꯝ ꯆꯪ ꯆꯪꯗꯅ, "ꯆꯥꯛ ꯊꯣꯡꯉꯣ, ꯆꯥꯛ ꯊꯣꯡꯉꯣ", ꯃꯁꯤꯗ ꯉꯥꯛꯇ ꯂꯩꯇꯦ, ꯅꯣꯡꯃ ꯇꯨꯝꯗꯦ꯫ ꯑꯗꯨꯅ ꯁꯦꯜ ꯂꯧꯔꯨꯔꯕꯅꯤꯅ ꯃꯥꯅ ꯍꯥꯏꯕꯗꯨ ꯏꯟꯗꯕ ꯌꯥꯗ꯭ꯔꯗꯅ ꯆꯥꯛ ꯊꯣꯡꯉꯦ ꯑꯍꯤꯡꯗ, ꯅꯣꯡꯉꯥꯟꯗ꯭ꯔꯤꯉꯩꯗ ꯆꯥꯔꯦ꯫ ꯅꯣꯡꯉꯥꯜꯂ ꯆꯥꯛ ꯆꯥꯕꯗꯨ ꯃꯨꯟꯕꯣꯏ ꯃꯨꯟꯗꯣꯏ ꯄꯤꯖꯔꯦꯔꯒ ꯂꯥꯛꯈꯣꯗ ꯆꯠꯂꯁꯦ ꯍꯥꯏꯗꯅ ꯂꯩꯀꯥꯏ ꯂꯥꯛꯄ ꯃꯔꯤꯅꯦ, ꯂꯝꯖꯦꯜꯂꯣꯏ 15ꯅꯦ, ꯃꯈꯣꯏꯁꯤ ꯅꯣꯡꯕꯥꯟꯅ ꯁꯟ ꯂꯧꯍꯧꯕ ꯃꯈꯣꯏꯗ ꯄꯨꯔꯛꯂꯒ ꯃꯈꯣꯏꯒꯤ ꯃꯅꯤꯡ ꯊꯪꯕ ꯀꯥꯇꯨꯞ ꯑꯃꯗ ꯄꯨꯂꯞ ꯅꯝꯗꯅ ꯁꯣ ꯂꯣꯟꯗꯅ ꯊꯝꯈꯔꯦ꯫ ꯑꯗꯨ ꯀꯣꯡꯌꯥꯝꯕ ꯅꯣꯡꯕꯥꯟ ꯃꯪꯕꯥꯅꯅ ꯑꯩꯈꯣꯏ ꯇꯧꯔꯤꯁꯨ ꯀꯝꯅꯣꯅꯦ ꯍꯦ? ꯑꯦ, ꯀꯝꯕ ꯅꯠꯇꯦ, ꯀꯩꯅꯣ ꯋꯥꯒꯤ꯫ ꯅꯣꯡ ꯉꯥꯝꯐꯨꯡ ꯉꯥꯝꯐꯨꯡ ꯇꯧꯔꯛꯄꯗ ꯂꯝ ꯀꯨꯝꯒꯗꯕꯅꯤ, ꯈꯝꯕꯅ ꯌꯥꯍꯧꯗ꯭ꯔꯤꯉꯩꯗ꯫ ꯑꯩꯈꯣꯏꯅꯅꯦ, ꯀ꯭ꯋꯥꯛꯇꯥ ꯌꯧꯔꯕ ꯀꯥ ꯃꯥꯅ ꯌꯥꯍꯧꯔꯛꯄ꯫ ꯍꯥ, ꯑꯗꯨꯅ ꯑꯩꯈꯣꯏꯅ ꯆꯦꯟꯈꯠꯂꯛꯄ꯫ ꯃꯥꯅꯁꯇꯒꯤ ꯆꯥꯛꯅ ꯆꯥꯗꯅ ꯂꯝ ꯀꯨꯝꯃꯛꯄ ꯀꯥꯟꯗ ꯃꯥꯅ ꯀ꯭ꯋꯥꯛꯇꯥꯒꯤ ꯂꯝꯊꯥꯕꯨꯡ ꯌꯧꯕꯗ ꯑꯩꯈꯣꯏꯅ ꯆꯦꯟꯈꯠꯂꯛꯇꯅ, ꯁꯅꯥ ꯀꯪꯂꯥꯒꯤ ꯂꯩꯁꯥ ꯄꯥꯏꯔꯕ꯫ ꯃꯁꯤ ꯇꯥꯅꯕ ꯇꯧꯗꯣꯔꯤ ꯍꯥꯏꯗꯅ ꯃꯥꯒꯤ ꯀꯥꯇꯨꯞ ꯑꯃꯗ ꯃꯣꯏꯗꯣ ꯁꯣ ꯂꯣꯟꯁꯤꯟꯅ ꯀꯥꯗꯨꯗ ꯊꯝꯃꯝꯃꯤ꯫ ꯁꯤꯃꯅ, ꯕꯨꯡꯉꯣ, ꯅꯣꯡꯕꯥꯟ ꯃꯥꯒꯤ ꯁꯤꯟꯕ ꯂꯣꯏꯈ꯭ꯔꯦ꯫ ꯏꯅꯨꯡ ꯁꯣꯔꯥ ꯉꯥꯜꯗꯧꯔꯦ꯫ ꯃꯇꯝ ꯑꯣꯏꯕꯅ ꯏꯕꯨꯡꯉꯣ, ꯅꯣꯡꯄꯣꯛ ꯊꯪꯕ ꯆꯤꯡꯗꯣꯜꯗꯨ ꯆꯤꯡꯈꯩ ꯀꯧꯕꯤ ꯏꯃꯥꯅ ꯉꯥꯃ ꯆꯔꯩꯅ ꯅꯪ ꯈꯥꯡꯕꯣꯏ, ꯑꯉꯧꯕꯅ ꯀꯣꯛꯊꯣꯜꯂꯣꯏ, ꯑꯃꯨꯕꯅ ꯈꯥꯡ ꯆꯦꯜꯂꯣꯏꯔꯒꯦ, ꯆꯤꯡꯈꯩ ꯊꯧꯒꯜ ꯆꯪꯂꯛꯂꯦꯗꯣ꯫ ꯀꯕꯣ ꯅꯤꯡꯊꯤ ꯇꯣꯔꯕꯥꯟꯗ ꯍꯨꯏꯊꯧ ꯂꯥꯕꯁꯤ ꯄꯦꯡꯂꯦ, ꯂꯥꯏꯔꯦꯝꯕꯤꯅ ꯂꯥꯕ ꯌꯥꯎꯍꯜꯂꯦ꯫ ꯃꯔꯥꯝ ꯌꯦꯡꯕ ꯐꯩ ꯆꯥꯎꯕ, ꯃꯔꯤꯡ ꯌꯦꯡꯕ ꯈꯣꯡ ꯅꯦꯝꯕ, ꯁꯪꯌꯥꯡ ꯊꯛꯇꯕꯨ ꯇꯣꯡꯉꯗꯅ ꯈꯣꯟꯖꯦꯜ ꯈꯦꯠꯅ ꯈꯣꯡꯂꯛꯂꯦ꯫ ꯀꯦ ꯀꯦ ꯍꯥꯏꯅ ꯌꯥ ꯀꯩꯔꯦ꯫ ꯇꯟꯖꯥ ꯃꯇꯥ ꯂꯣꯏꯕꯤ ꯍꯦꯟꯕꯤ ꯑꯃꯨꯕꯤ꯫ ꯄꯂꯥ ꯊꯛꯇꯅ ꯌꯥꯏꯔꯛꯄꯤ꯫ ꯀ꯭ꯋꯥꯛ ꯀꯧꯕꯤ ꯆꯦꯛꯂꯥꯗꯣ ꯍꯥ꯫ ꯀꯣꯔꯧ ꯊꯛꯇ ꯀꯣꯏꯅ ꯄꯥꯏꯔꯒ ꯇꯥꯏꯕꯪꯕꯨ ꯌꯥꯀꯥꯏꯔꯛꯂꯦꯗ꯫ ꯇꯥꯟꯖꯥꯁꯤꯗ ꯅꯣꯡꯕꯥ ꯃꯝꯁꯞ ꯇꯧꯔꯤꯉꯩꯗ ꯐꯨ ꯍꯧꯒꯠꯇꯅ ꯃꯥꯏꯁꯣ ꯍꯥꯡꯗꯣꯛꯇꯅ ꯎꯄꯨꯗ ꯊꯝꯃꯤꯕ ꯀꯥꯡꯕꯨꯗꯣ, "ꯂꯥꯎ, ꯆꯠꯁꯦ" ꯍꯥꯏ꯫ ꯃꯝꯂꯤ ꯃꯝꯂꯤ ꯇꯧꯗꯅ ꯀꯣꯅꯨꯡ ꯌꯧꯔꯦ꯫ ꯃꯥꯅ ꯄꯨꯡ ꯌꯩ ꯌꯩ ꯈꯨꯠꯇ ꯄꯥꯏꯔꯦ꯫ ꯄꯨꯡ ꯑꯁꯤꯁꯨ ꯆꯀ꯭ꯔꯤ ꯂꯩꯌꯦ ꯃꯣꯏꯔꯥꯡꯒꯤ ꯄꯨꯡ꯫ ꯑꯌꯨꯛ ꯅꯨꯡꯗꯥꯡ ꯁꯤꯖꯤꯟꯅꯔꯤꯕ ꯄꯨꯡ ꯑꯁꯤꯅ ꯃꯣꯏꯔꯥꯡꯒꯤ ꯀꯪꯂꯥ ꯌꯥꯏꯕꯨꯡ ꯅꯠꯇꯦ, ꯊꯣꯟꯗ꯭ꯔꯦ ꯊꯣꯂꯥꯡ ꯃꯩ ꯀꯧꯏ꯫ ꯌꯥꯏꯕꯨꯡ ꯍꯥꯏꯗꯨꯗꯤ ꯑꯌꯨꯛ ꯅꯨꯡꯗꯥꯡ ꯌꯩ ꯌꯥꯄꯣꯠ ꯅꯠꯇꯦ꯫ ꯁꯥꯐꯝ ꯂꯥꯛꯑꯕ, ꯂꯥꯟꯐꯝ ꯂꯥꯛꯑꯕ ꯀꯥꯟꯗ ꯌꯩꯕ ꯄꯨꯡꯅꯤ꯫ ꯃꯇꯝ ꯑꯁꯤꯗ ꯀꯩꯅ ꯃꯣꯏꯔꯥꯡ ꯅꯣꯡꯕꯥꯡ ꯀꯣꯡꯌꯥꯝꯕꯅ ꯌꯥꯏꯕꯨꯡ ꯌꯩꯔꯛꯄ꯫ ꯌꯥꯏꯕꯨꯡꯅꯤ ꯍꯥꯏꯅꯩ, ꯌꯥꯏꯕꯨꯡꯗꯤ ꯅꯠꯇꯦ, ꯊꯣꯟꯗ꯭ꯔꯦ ꯊꯣꯂꯥꯡ ꯃꯩꯅ ꯗꯥꯡ, ꯗꯥꯡ, ꯗꯥꯡ ꯍꯦꯛ ꯌꯩꯔꯛꯄꯗ ꯃꯤ ꯄꯨꯝꯅꯃꯛ ꯃꯤꯀꯞ ꯂꯣꯏꯅ ꯊꯣꯛꯂꯦ꯫ ꯀꯔꯤꯅꯣ ꯉꯁꯤꯒꯤꯁꯤꯕꯣ? ꯌꯥꯏꯕꯨꯡ ꯑꯁꯤꯗꯤ ꯌꯩꯕ꯭ꯔꯥ? ꯌꯥꯏꯕꯨꯡ ꯃꯈꯣꯟꯗꯤ ꯅꯠꯇꯦ꯫ ꯀꯅꯥꯒꯨꯝꯕ ꯈꯪꯕ ꯌꯥꯎꯕ꯭ꯔꯥ ꯀꯔꯤꯅꯣ? ꯑꯣ, ꯂꯝ ꯀꯨꯝꯒꯗꯧꯔꯤꯕꯅꯦ, ꯂꯝ ꯀꯨꯝꯒꯗꯧꯔꯤꯕꯅꯦ꯫ ꯍꯦ ꯍꯥꯏꯕꯗ, ꯉꯁꯤꯒꯤ ꯂꯝꯖꯦꯜ ꯑꯁꯤꯗꯤ, ꯑꯣ, ꯌꯦꯡꯕ ꯅꯪꯍꯧꯔꯣꯏꯗꯧꯔꯤꯅ꯫ ꯃꯃꯥꯡ ꯊꯥꯒ ꯃꯥꯟꯅꯗꯦ ꯂꯩꯕꯥꯛ ꯃꯆꯥ ꯆꯥꯗꯕ ꯊꯛꯅꯔꯣ꯫ ꯅꯪꯒꯤ ꯇꯌꯥꯔꯤ ꯂꯣꯏꯔꯦ, ꯂꯝꯖꯦꯟ ꯌꯦꯡꯒꯦꯕ ꯀꯥꯡꯕꯨꯗꯤ ꯂꯣꯏꯅ ꯆꯠꯅꯔꯣꯏꯗꯅ꯫ ꯑꯌꯨꯛ ꯌꯦꯟꯗꯥ ꯀꯥꯂꯁꯤꯗ ꯁꯨꯝꯗꯧꯗꯅ ꯏꯕꯨꯡꯉꯣ ꯂꯩꯈ꯭ꯔꯦ꯫ ꯃꯤ ꯄꯨꯝꯅꯃꯛ ꯂꯣꯏꯅ ꯌꯥꯎꯍꯧꯔꯦ꯫ ꯅꯣꯡꯕꯥꯡꯒꯤꯗꯤ ꯅꯤꯄꯥ 15 ꯂꯝꯖꯦꯜ ꯏꯕꯨꯡꯉꯣ ꯅꯤꯄꯥ ꯃꯔꯤ꯫ ꯑꯩ ꯏꯕꯨꯡꯉꯣ ꯂꯩꯀꯥꯏ ꯂꯥꯛꯄ ꯃꯔꯤꯗꯨꯒ ꯂꯣꯏꯅꯅ ꯃꯈꯣꯏꯁꯦ ꯅꯣꯡꯕꯥꯡꯒ 20ꯅꯤ ꯂꯥꯛꯏꯕꯁꯦ꯫ ꯑꯌꯨꯛꯀꯤ ꯌꯦꯟꯗꯥ ꯑꯉꯜꯕꯤ ꯅꯣꯡꯕꯥꯡ ꯂꯣꯏꯅꯗꯅ ꯂꯥꯛꯂꯤꯌꯦ꯫ ꯃꯤ ꯍꯧꯕ ꯍꯧꯗꯕ ꯅꯥꯏꯔꯤꯉꯩ ꯌꯦꯟꯗꯥ ꯃꯥꯡꯗ ꯀꯨꯝꯈ꯭ꯔꯦꯗꯣ꯫ ꯑꯁꯤꯃ ꯑꯃꯨꯛ ꯇꯣꯠꯅ ꯊꯝꯖꯍꯧꯒꯦ꯫ ꯅꯣꯡꯌꯥꯏ ꯌꯨꯝꯗꯗꯤ ꯀꯝꯗꯧꯔꯤ? ꯇꯣꯜꯂꯕꯤ ꯃꯆꯦꯝꯕꯨ ꯈꯪꯗ ꯑꯍꯤꯡ ꯃꯇꯦꯛꯇ ꯍꯧꯒꯠꯆꯩ꯫ ꯍꯥꯏꯕꯤ ꯑꯃ ꯇꯔꯥ ꯆꯥꯄꯨꯊꯣꯛ ꯏꯅꯨꯡ ꯉꯥꯜꯂꯝꯗꯥꯏ ꯃꯇꯝꯗ ꯆꯦꯡꯏꯕꯨ ꯅꯨꯡꯁꯤꯕ ꯅꯪꯕꯨ ꯍꯧꯒꯠꯂꯣ ꯈꯪꯕꯗꯣ꯫ ꯉꯁꯤ ꯅꯣꯡꯕꯥꯅ ꯆꯥꯎꯅ ꯅꯪꯕꯨ ꯍꯧꯕꯤꯔꯒꯗꯧꯕ ꯃꯥꯟꯗꯦ꯫ ꯆꯦꯡꯏꯕꯨ ꯅꯪꯅ ꯉꯟꯅ ꯆꯥꯎ꯫ ꯂꯝꯕꯦꯟꯗ ꯊꯣꯛꯇꯅ ꯉꯥꯏꯖꯍꯧ꯫ ꯅꯠꯇ꯭ꯔꯕꯗꯤ ꯅꯍꯥꯛ ꯅꯪꯂꯣꯏꯀꯣ꯫ ꯃꯧꯄꯥꯒꯤ ꯋꯥꯁꯤ ꯍꯧꯗꯣꯛꯂꯤ꯫ ꯃꯆꯦꯅ ꯍꯥꯏꯔꯨ ꯌꯥꯊꯪꯗꯤ ꯅꯣꯡꯌꯥꯏ ꯍꯨꯠꯇꯣꯛꯇꯕꯅꯤ꯫ ꯇꯔꯥ ꯆꯥꯛꯇꯨ ꯅꯣꯡꯉꯥꯟꯗ꯭ꯔꯤꯉꯩ ꯆꯥꯖꯔꯦꯗꯣ ꯈꯝꯕꯗꯣ꯫ ꯃꯆꯦ ꯈꯝꯕ ꯈꯨꯔꯨꯝꯖꯩ꯫ ꯄꯂꯦꯜ, ꯑꯩ ꯆꯠꯂꯨꯒꯦ ꯅꯧꯄꯥꯒꯤ ꯕꯤꯗꯥꯏ ꯃꯪꯒꯣꯜꯗꯣ ꯄꯤꯅꯕꯤꯌꯨ ꯍꯥꯏꯗꯅ ꯈꯨꯔꯨꯝꯂꯒ ꯅꯣꯡꯌꯥꯏ ꯂꯝꯖꯦꯟ ꯆꯦꯟꯕꯒꯤ ꯈꯣꯡꯁꯥꯜꯂꯛꯂꯦ, ꯊꯣꯔꯛꯂꯦ꯫ ꯑꯣ ꯅꯣꯡꯌꯥꯏ ꯃꯥꯅ ꯂꯝꯕꯦꯟꯇ ꯀꯣꯅꯨꯡ ꯌꯧꯅ ꯆꯠꯂꯨꯒꯦꯗ꯫ ꯑꯣ ꯅꯣꯡꯌꯥꯏ ꯃꯥꯅ ꯂꯥꯛꯄꯁꯦ ꯂꯥꯛꯏ, ꯂꯥꯛꯆꯔꯤ꯫ ꯈꯝꯕꯅꯁꯨ ꯌꯧꯗꯅ ꯀꯣꯅꯨꯡ ꯇꯝꯅ ꯍꯥꯏꯒꯠꯂꯛꯏꯕ, ꯀꯣꯅꯨꯡꯗꯒꯤ ꯀꯨꯝꯒꯗꯕ꯫